ꯍꯦꯜꯂꯣ ꯐ꯭ꯔꯦꯟꯁ, ꯉꯁꯤꯁꯨ ꯃꯌꯥꯝꯒꯤꯗꯃꯛꯇ ꯑꯅꯧꯕ ꯚꯤꯗꯤꯑꯣ ꯑꯃ ꯄꯨꯗꯨꯅ ꯂꯥꯛꯆꯔꯤꯀꯣ꯫ ꯚꯤꯗꯤꯑꯣ ꯑꯁꯦ ꯑꯩꯈꯣꯏ ꯃꯌꯥꯝꯗ ꯌꯥꯝꯅ ꯀꯥꯟꯅꯒꯗꯕ ꯚꯤꯗꯤꯑꯣꯅꯦꯅ ꯑꯩꯒꯤ ꯁꯥꯏꯠꯇꯒꯤ ꯊꯝꯖꯒꯦ꯫ ꯑꯗꯣ ꯑꯈꯪꯕꯁꯨ ꯌꯥꯎꯔꯝꯒꯅꯤ, ꯈꯪꯗꯕꯁꯨ ꯌꯥꯎꯔꯝꯒꯅꯤ꯫ ꯈꯪꯗꯕꯁꯤꯡꯒꯤ ꯑꯣꯏꯅꯗꯤ ꯌꯥꯝ ꯌꯥꯝꯅ ꯀꯥꯟꯅꯒꯗꯕ ꯚꯤꯗꯤꯑꯣꯅꯦ ꯍꯥꯏꯅ ꯑꯃꯨꯛꯀꯁꯨ ꯑꯃꯨꯛ ꯍꯥꯏꯖꯒꯦ꯫ ꯑꯗꯣ ꯉꯁꯤꯒꯤ ꯀꯟꯇꯦꯟ ꯑꯁꯦ ꯃꯔꯨꯑꯣꯏꯅ ꯑꯩꯅ ꯍꯥꯟꯅꯗꯤ ꯁꯦꯝꯖꯈꯤꯕꯁꯨ ꯂꯩꯔꯦꯀꯣ, ꯆꯍꯤ ꯑꯃꯒꯤ ꯃꯃꯥꯡꯗ ꯁꯦꯝꯖꯈꯤꯕꯗꯤ ꯂꯩ, ꯃꯇꯦꯛ ꯑꯃ ꯍꯥꯏꯇꯥꯔꯦ, ꯑꯩꯈꯣꯏꯒꯤ ꯑꯟꯅꯄ꯭ꯔꯥꯁꯟ ꯍꯥꯏꯇꯥꯔꯦ, ꯃꯨꯈ꯭ꯌ ꯑꯟꯅꯄ꯭ꯔꯥꯁꯟ, ꯑꯩꯈꯣꯏꯒꯤ ꯆꯥꯎꯝꯕꯒꯤ ꯊꯧꯔꯝ ꯍꯥꯏꯇꯥꯔꯦ, ꯃꯁꯤꯒꯤ ꯃꯇꯥꯡꯗ ꯈꯔ ꯏꯟ ꯗꯤꯇꯦꯜ ꯑꯣꯏꯕ ꯃꯑꯣꯡꯗ ꯍꯥꯏꯇꯥꯔꯦꯀꯣ, ꯃꯌꯥꯝꯅ ꯈꯔ ꯈꯪꯉꯒꯗꯤ ꯀꯥꯟꯅꯗꯨꯅꯤ꯫ ꯑꯗꯨꯅ ꯈꯪꯕꯁꯤ ꯌꯥꯝꯅ ꯀꯥꯟꯅꯕ ꯑꯩꯈꯣꯏꯒꯤ ꯅꯣꯂꯦꯖ ꯑꯃꯅꯤ ꯍꯥꯏꯇꯥꯔꯦꯀꯣ꯫ ꯑꯗꯨꯅ ꯈꯪꯕ ꯍꯥꯏꯕꯁꯤꯗꯒꯤ ꯍꯦꯟꯅ ꯀꯥꯟꯅꯕ ꯂꯩꯇ꯭ꯔꯦ ꯍꯥꯏꯇꯥꯔꯦ꯫ ꯑꯗꯨꯅ ꯈꯪꯍꯧꯕ, ꯅꯍꯥ ꯑꯣꯏꯔꯤꯉꯩꯗ ꯇꯥꯜꯍꯧꯕ, ꯅꯣꯂꯦꯖ ꯂꯩꯍꯧꯕ ꯍꯥꯏꯕꯁꯦ ꯌꯥꯝꯅ ꯏꯝꯄꯣꯔꯇꯦꯟ ꯑꯣꯏ꯫ ꯑꯗꯨꯅ ꯑꯩꯅ ꯁꯨꯝ ꯍꯥꯏꯐꯦꯠ ꯑꯣꯖꯥ ꯒꯨꯔꯨꯁꯤꯡꯅ ꯇꯝꯕꯤꯔꯝꯕꯁꯤꯡ ꯑꯗꯣ ꯃꯌꯥꯝꯗ ꯁꯨꯝ ꯁꯤꯌꯔ ꯁꯨꯝ ꯇꯧꯖꯅꯤꯡꯕꯒꯤ ꯋꯥꯈꯜꯂꯣꯟ ꯑꯃ ꯄꯣꯛꯂꯛꯄꯗꯒꯤ ꯑꯩꯅ ꯚꯤꯗꯤꯑꯣꯁꯦ ꯃꯊꯪ ꯃꯊꯪ ꯉꯁꯤꯐꯥꯎꯗ ꯍꯥꯏꯇꯥꯔꯦ, ꯃꯣꯔ ꯗꯦꯟ 100ꯒꯤ ꯃꯌꯥꯗ ꯍꯥꯏꯇꯥꯔꯦꯀꯣ, ꯁꯨꯝ ꯑꯩ ꯁꯨꯝ ꯃꯌꯥꯝꯗ ꯁꯨꯝ ꯁꯤꯌꯔ ꯁꯨꯝ ꯇꯧꯖꯕꯅꯤ ꯍꯥꯏꯖꯕ ꯇꯥꯔꯦ꯫ ꯑꯩꯁꯨ ꯃꯦꯃꯣꯔꯤ ꯑꯣꯏꯖꯍꯧꯅꯕ, ꯑꯦꯁ ꯋꯦꯜ ꯑꯦꯁ ꯃꯌꯥꯝꯗꯁꯨ ꯁꯨꯝ ꯑꯩꯅ ꯁꯨꯝ ꯇꯝꯖꯔꯛꯄ ꯃꯍꯩ ꯃꯁꯤꯡꯗꯣ ꯃꯌꯥꯝꯗꯁꯨ ꯁꯨꯝ ꯈꯪꯍꯟꯅꯤꯡꯕ, ꯑꯩ ꯈꯛꯇꯪ ꯈꯪꯕꯁꯨ ꯍꯦꯛ ꯅꯨꯡꯉꯥꯏꯇꯕ ꯍꯥꯏꯇꯥꯔꯦ, ꯃꯌꯥꯝꯗ ꯁꯨꯝ ꯈꯔ ꯈꯔ ꯈꯪꯅꯤꯡꯕ, ꯑꯗ ꯑꯩꯅ ꯈꯪꯗꯕꯁꯨ ꯃꯌꯥꯝꯗꯁꯨ ꯑꯗꯨꯝ ꯁꯤꯌꯔ ꯇꯧꯕꯤꯔꯣ꯫ ꯑꯗꯣ ꯑꯩꯒꯤ ꯈꯪꯕꯁꯨ ꯈꯔ ꯈꯔ ꯑꯗꯨꯝ ꯁꯤꯌꯔ ꯇꯧꯖꯒꯦ꯫ ꯁꯨꯃꯥꯏꯅ ꯇꯥꯊꯣꯛ ꯇꯥꯁꯤꯟ ꯇꯧꯅꯔꯒ, ꯑꯃꯒ ꯑꯃꯒ ꯁꯤꯌꯔ ꯇꯧꯅꯔꯒ, ꯑꯐꯕ ꯆꯥꯎꯈꯠꯄ ꯁꯃꯥꯖ ꯑꯃ, ꯑꯐꯕ ꯈꯨꯟꯅꯥꯏ ꯑꯃ ꯁꯦꯝꯅꯤꯡꯕꯒꯤ ꯋꯥꯈꯜꯂꯣꯟ ꯑꯃ ꯂꯩꯕꯗꯒꯤ ꯑꯩꯅ ꯀꯟꯇꯦꯟꯁꯤꯡ ꯑꯁꯦ ꯃꯊꯪ ꯃꯊꯪ ꯁꯨꯝ ꯁꯦꯝꯖꯔꯛꯄꯅꯤ꯫ ꯑꯗꯣ ꯉꯁꯤꯒꯤ ꯑꯣꯏꯅꯗꯤ ꯑꯩꯈꯣꯏꯒꯤ ꯃꯨꯈ꯭ꯌ ꯑꯟꯅꯄ꯭ꯔꯥꯁꯟ ꯍꯥꯏꯅ ꯈꯪꯅꯕ ꯑꯩ ꯆꯥꯎꯝꯕꯒꯤ ꯊꯧꯔꯝ ꯑꯁꯤꯒꯤ ꯃꯇꯥꯡꯗ ꯈꯔ ꯑꯩꯒꯤ ꯅꯣꯂꯦꯖ ꯈꯔ ꯍꯥꯏꯇꯥꯔꯦꯀꯣ, ꯃꯁꯤ ꯃꯌꯥꯝꯗ ꯁꯨꯝ ꯁꯤꯌꯔ ꯇꯧꯖꯒꯦ꯫ ꯑꯗꯣ ꯃꯌꯥꯝꯅ ꯊꯣꯏꯗꯣꯛ ꯍꯦꯟꯗꯣꯛꯅ ꯈꯪꯅꯔꯕ ꯍꯥꯏꯇꯥꯔꯦ, ꯑꯩꯈꯣꯏꯒꯤ ꯃꯤꯑꯣꯏꯕꯅ ꯍꯤꯡꯂꯤꯉꯩ ꯃꯇꯝꯗ ꯍꯥꯏꯇꯥꯔꯦ, ꯃꯁꯤꯗ ꯑꯩꯈꯣꯏꯅ ꯇꯧꯗꯕ ꯌꯥꯗꯕ ꯀꯔꯃ ꯈꯔ, ꯁꯪꯁꯀꯥꯔ ꯀꯔꯃ ꯍꯥꯏꯔꯒꯁꯨ ꯈꯪꯅꯩ, ꯃꯁꯤ 16ꯀꯨꯝꯕ ꯂꯩ ꯍꯥꯏꯇꯥꯔꯦ꯫ ꯍꯥꯏꯔꯤꯕ 16ꯁꯦ ꯃꯃꯤꯡ ꯆꯥꯎꯔꯥꯛꯅ ꯄꯟꯖꯔꯛꯀꯦ꯫ ꯑꯗꯣ ꯑꯩꯈꯣꯏ ꯁ꯭ꯋꯥꯏꯗꯗꯤ ꯑꯃꯨꯛ ꯍꯥꯏꯔꯤꯕ 16ꯁꯦ ꯀꯥꯟꯊꯣꯛꯄꯁꯨ ꯑꯗꯨꯝ ꯌꯥꯎꯔꯦ꯫ ꯑꯩꯈꯣꯏ ꯁ꯭ꯋꯥꯏꯗ ꯇꯧꯅꯔꯤꯁꯤꯅ 11ꯒꯨꯝꯕꯗꯪ ꯇꯧꯏ ꯍꯥꯏꯇꯥꯔꯦꯀꯣ꯫ ꯑꯗꯨꯒ ꯁꯨꯝ ꯑꯇꯩ ꯑꯇꯩ ꯑꯇꯣꯞ ꯑꯇꯣꯞꯄ ꯀꯝꯃ꯭ꯌꯨꯅꯤꯇꯤ ꯍꯥꯏꯇꯥꯔꯦꯀꯣ, ꯑꯦꯛꯖꯦꯛ ꯄꯟꯗ꯭ꯔꯒꯁꯨ ꯑꯩꯅ ꯁꯨꯝ ꯃꯃꯤꯡ ꯁꯨꯝ ꯄꯟꯖꯔꯛꯀꯦ꯫ ꯍꯥꯏꯔꯤꯕ 16ꯁꯤꯡꯁꯦ ꯃꯌꯥꯝ ꯑꯗꯨꯝ ꯈꯪꯖꯤꯟꯁꯤ ꯍꯥꯏꯕ ꯋꯥꯐꯝ ꯊꯝꯖꯒꯦ꯫ ꯑꯍꯥꯟꯕꯗ ꯒꯔꯚꯙꯥꯟ꯫ ꯂꯨꯍꯣꯡꯕꯒꯤ ꯍꯥꯟꯅ ꯄꯟꯕꯗꯤ ꯌꯥꯗ꯭ꯔꯦ꯫ ꯃꯔꯝꯗꯤ ꯀꯩꯅꯣꯗ ꯂꯨꯍꯣꯡꯕꯁꯦ ꯑꯩꯈꯣꯏꯒꯤ ꯂꯩꯁꯥꯅꯥ ꯅꯠꯇ꯭ꯔꯒ ꯄꯥꯈꯪ ꯑꯣꯏꯅ, ꯍꯥꯏꯕꯗꯤ ꯂꯨꯍꯣꯡꯗꯕꯤꯗ ꯍꯥꯏꯇꯥꯔꯦꯀꯣ, ꯌꯨꯝꯕꯥꯟ ꯄꯨꯟꯁꯤ ꯆꯪꯗꯕꯤꯗ ꯑꯗꯨꯝ ꯂꯩꯈꯤꯗꯕꯁꯨ ꯑꯗꯨꯝ ꯌꯥꯎꯏꯀꯣ꯫ ꯑꯗꯣ ꯂꯨꯍꯣꯡꯕꯁꯦ ꯍꯥꯟꯕ ꯌꯥꯗꯕ, ꯃꯥꯒꯤ ꯁꯤꯀ꯭ꯋꯦꯟꯁ ꯑꯃ ꯂꯩꯕꯅꯤꯅ ꯒꯔꯚꯙꯥꯟꯗꯒꯤ ꯍꯧꯖꯔꯛꯀꯦꯀꯣ꯫ ꯒꯔꯚꯙꯥꯟ ꯍꯥꯏꯕꯗꯤ ꯀꯩꯅꯣ? ꯇꯥꯏꯕꯪ ꯃꯔꯨ ꯍꯨꯟꯕ ꯍꯥꯏꯕꯅꯤ꯫ ꯇꯥꯏꯕꯪ ꯃꯔꯨ ꯍꯨꯜꯂꯦ꯫ ꯑꯗꯨꯒꯤ ꯃꯇꯨꯡꯗ ꯑꯃꯁꯨ ꯄꯨꯝꯁꯕꯥꯅ ꯍꯥꯏꯔꯤꯕ ꯀꯔꯃ ꯑꯁꯤꯁꯨ ꯑꯃꯅꯤ꯫ ꯃꯊꯪꯗ ꯁꯤꯃꯟꯇꯣꯅꯥꯌꯟ, ꯃꯊꯪꯗ ꯖꯇꯀꯔꯃ, ꯃꯊꯪꯗ ꯅꯥꯝꯀꯔꯟ, ꯃꯊꯪꯗ ꯅꯤꯁꯀ꯭ꯔꯃꯟ, ꯃꯊꯪꯗ ꯑꯟꯅꯄ꯭ꯔꯥꯁꯟ, ꯃꯊꯪꯗ ꯆꯨꯔꯥꯀꯔꯟ, ꯃꯊꯪꯗ ꯀꯔꯅꯕꯦꯗꯥ, ꯃꯊꯪꯗ ꯕꯤꯗ꯭ꯌꯥꯔꯝꯕ, ꯃꯊꯪꯗ ꯎꯄꯅꯌꯥ, ꯃꯊꯪꯗ ꯕꯦꯗꯔꯝꯕ, ꯃꯊꯪꯗ ꯀꯦꯁꯟꯇꯥ, ꯃꯊꯪꯗ ꯁꯃꯥꯕꯔꯇꯅ, ꯃꯊꯪꯗ ꯕꯤꯚꯥ, ꯃꯊꯪꯗ ꯑꯟꯇꯤꯁꯦꯇ꯭ꯔꯤ ꯍꯥꯏꯗꯨꯅ ꯃꯊꯪ ꯃꯊꯪ ꯂꯩꯔꯦ ꯍꯥꯏꯇꯥꯔꯦꯀꯣ, 16ꯁꯦ꯫ ꯑꯗꯣ ꯑꯩꯈꯣꯏꯒꯤ ꯑꯣꯏꯅ ꯁꯨꯝ ꯃꯌꯥꯝꯅꯁꯨ ꯈꯪꯅꯕ, ꯑꯩꯈꯣꯏꯒꯤ ꯑꯣꯏꯅ ꯇꯧꯅꯔꯤꯁꯤꯅ ꯍꯥꯏꯔꯤꯕ 16 ꯂꯩꯕꯁꯤꯒꯤ ꯃꯅꯨꯡꯗ ꯑꯩꯈꯣꯏꯒꯤꯗꯤ 11ꯒꯨꯝꯕ ꯂꯩꯒꯗ꯭ꯔꯥ ꯈꯟꯖꯩꯀꯣ꯫ ꯃꯁꯤ ꯋꯥꯠꯄ ꯌꯥꯎ ꯇꯥꯔꯒꯁꯨ ꯃꯌꯥꯝ ꯑꯗꯨꯝ ꯍꯥꯏꯕꯤꯔꯣ꯫ ꯑꯩꯒꯤ ꯈꯪꯖꯕ ꯍꯥꯏꯇꯥꯔꯦ, 11ꯒꯨꯝꯕ ꯁꯨꯝ ꯇꯧꯋꯦ ꯍꯥꯏꯇꯥꯔꯦ꯫ ꯃꯁꯤꯗꯁꯨ ꯇꯧꯗꯕꯁꯨ ꯑꯗꯨꯝ ꯌꯥꯎꯔꯤ ꯄꯣꯠꯅꯤ꯫ ꯑꯍꯥꯟꯕꯗ ꯍꯦꯛꯇ ꯅꯩꯅꯔꯁꯤ꯫ ꯒꯔꯚꯙꯥꯟ ꯑꯃ ꯇꯧꯔꯅꯤ, ꯍꯥꯏꯕꯗꯤ ꯇꯥꯏꯕꯪ ꯃꯔꯨ ꯍꯨꯜꯂꯅꯤ꯫ ꯑꯗꯨꯒꯤ ꯃꯇꯨꯡꯗ ꯃꯤꯔꯣꯜꯂꯦ꯫ ꯃꯤꯔꯣꯜꯂꯒ ꯀꯩꯗꯧꯏ? ꯑꯩꯈꯣꯏꯒꯤ ꯊꯥꯁꯤꯡ ꯀꯨꯝꯁꯤꯡ ꯁꯨꯔꯛꯑꯝꯗꯥꯏꯗ ꯃꯄꯥꯝꯗ ꯆꯥꯛ ꯀꯧꯕꯒꯤ ꯊꯧꯔꯝꯁꯤꯁꯨ ꯀꯔꯃ ꯑꯃꯅꯤꯗꯅꯀꯣ꯫ ꯀꯔꯃ ꯑꯃ, ꯑꯅꯤ, ꯑꯅꯤ ꯁꯨꯈ꯭ꯔꯦꯀꯣ, ꯇꯧꯗ ꯌꯥꯗꯕ ꯊꯕꯛ ꯊꯧꯔꯝ ꯍꯥꯏꯇꯥꯔꯦ, ꯀꯥꯟꯊꯣꯛꯄ ꯌꯥꯕ ꯅꯠꯇꯦ꯫ ꯑꯗꯨꯒꯤ ꯃꯤꯔꯣꯜꯂꯦ, ꯃꯤꯔꯣꯟꯕꯩ ꯆꯠꯂꯨꯔꯦꯀꯣ꯫ Then ꯑꯩꯈꯣꯏꯒꯤ ꯇꯥꯏꯕꯪ ꯐꯥꯎꯔꯦ, ꯑꯉꯥꯡꯁꯤ ꯎꯅꯔꯦ꯫ ꯑꯉꯥꯡ ꯎꯅꯔꯒ ꯄꯥꯡꯊꯣꯛꯏꯁꯤꯅ ꯑꯩꯈꯣꯏꯒꯤ ꯀꯩꯗꯧꯔꯦ? ꯑꯗꯨꯗ ꯄꯥꯡꯊꯣꯔꯛꯄꯁꯤꯅ ꯑꯩꯈꯣꯏꯒꯤ ꯁꯣꯁꯇꯤꯗꯣ ꯑꯍꯥꯟꯕ ꯑꯣꯏꯅ ꯀꯔꯃꯗꯣ, ꯑꯉꯥꯡꯗꯨꯒꯤꯅꯤꯀꯣ, ꯀꯔꯃꯗꯨꯅꯤ ꯄꯥꯡꯊꯣꯛꯏ꯫ ꯁꯣꯁꯇꯤ ꯄꯥꯡꯊꯣꯛꯑꯦ꯫ ꯑꯗꯨꯒꯤ ꯃꯇꯨꯡꯗ ꯀꯩꯗꯧꯔꯦ? ꯃꯅꯥ ꯍꯨꯠꯄ, ꯑꯁꯤꯁꯨ ꯀꯔꯃ ꯑꯃꯅꯤ꯫ ꯃꯃꯤꯡ ꯊꯣꯟꯕ, ꯃꯃꯤꯡ ꯊꯣꯟꯕꯁꯦ ꯀꯔꯃ ꯑꯃꯅꯤꯗꯤ ꯄꯥꯏ, ꯑꯗꯨꯕꯨ ꯄꯨꯟꯁꯤꯟꯈ꯭ꯔꯦ꯫ ꯑꯩꯈꯣꯏꯔꯣꯝꯒꯤ ꯑꯣꯏꯅꯗꯤ ꯄꯨꯟꯁꯤꯟꯕ ꯄꯥ, ꯑꯗꯨꯕꯨ ꯑꯗꯨ ꯄꯨꯟꯁꯤꯟꯗꯕꯤꯗ ꯁꯨꯝ ꯄꯥꯁꯤꯀꯣ꯫ ꯃꯉꯥꯗꯤ ꯂꯩꯔꯦꯀꯣ, ꯃꯃꯤꯡ ꯊꯣꯟꯈ꯭ꯔꯦ꯫ ꯑꯗꯨꯒꯤ ꯃꯇꯨꯡꯗ ꯀꯩꯗꯧꯔꯦ? ꯁꯨꯝ ꯁꯨꯝ ꯆꯥꯎꯔꯛꯄꯅ ꯃꯔꯝ ꯑꯣꯏꯗꯨꯅ ꯆꯥꯎꯝꯕ ꯊꯧꯔꯝ ꯂꯥꯛꯑꯅꯤ꯫ ꯆꯥꯎꯝꯕꯩ ꯊꯧꯔꯝ ꯂꯥꯛꯄꯗꯒꯤꯗꯤ ꯀꯩꯗꯧꯔꯦ? ꯃꯊꯪ ꯃꯊꯪ ꯆꯨꯔꯥꯀꯔꯟ ꯂꯥꯛꯑꯅꯤ, ꯃꯔꯨ ꯀꯣꯛꯄꯒꯤ ꯊꯧꯔꯝꯗꯣ꯫ ꯑꯗꯨꯒꯤ ꯃꯇꯨꯡꯗ ꯁꯨꯝ ꯁꯨꯝ ꯆꯥꯎꯔꯛꯄꯅ ꯃꯔꯨ ꯀꯣꯛꯄꯒꯤ ꯊꯧꯔꯝ ꯂꯣꯏꯔꯕ ꯃꯇꯨꯡꯗ ꯑꯩꯈꯣꯏꯒꯤ ꯂꯥꯏꯔꯤꯛ ꯃꯍꯩ ꯃꯁꯤꯡ ꯇꯝꯕꯅ ꯕꯤꯗ꯭ꯌꯥꯔꯝꯚ ꯍꯥꯏꯁꯦ ꯃꯍꯩ ꯃꯁꯤꯡ ꯇꯝꯕꯒꯤ ꯂꯥꯛꯑꯅꯤ, ꯅꯤꯄꯥꯟ꯫ ꯑꯗꯨꯕꯨ ꯀꯅꯥꯒꯨꯝꯕ ꯃꯔꯨ ꯀꯣꯛꯄꯒꯤ ꯊꯧꯔꯝꯁꯦ ꯂꯣꯏꯗ꯭ꯔꯤꯉꯩꯗ, ꯃꯔꯨ ꯀꯣꯛꯇ꯭ꯔꯤꯉꯩꯗ ꯂꯥꯏꯔꯤꯛ ꯍꯥꯟꯅ ꯇꯝꯍꯟꯕꯁꯨ ꯑꯗꯨꯝ ꯌꯥꯎꯏ꯫ ꯃꯁꯤꯃꯗꯤ ꯇꯧꯍꯟꯖꯅꯤꯡꯗꯦ ꯑꯩꯒꯤ ꯁꯥꯏꯠꯇꯒꯤ ꯑꯣꯏꯅ ꯍꯥꯏꯇꯥꯔꯒꯗꯤꯀꯣ꯫ ꯑꯩꯈꯣꯏꯒꯤ ꯂꯥꯏ ꯃꯤꯅꯝ ꯆꯥꯕ ꯍꯥꯏꯒꯗ꯭ꯔꯥ, ꯃꯁꯤ ꯊꯛꯈꯥ ꯅꯥꯏꯗꯕꯒꯤ ꯄꯣꯠ ꯑꯃꯈꯛ ꯂꯩꯀꯣ꯫ ꯍꯥꯏꯕꯗꯤ ꯃꯊꯪ ꯃꯅꯥꯎ ꯅꯥꯏꯅ ꯂꯥꯛꯀꯗꯕ ꯊꯕꯛꯅꯦꯕ, ꯅꯠꯇ꯭ꯔꯥ? ꯁꯣꯁꯇꯤ ꯇꯧꯗꯅ ꯃꯥ ꯂꯥꯏꯔꯤꯛ ꯇꯝꯕ ꯆꯠ ꯌꯥꯄꯣꯠꯇꯦꯕ꯫ ꯃꯥꯏ ꯃꯊꯪ ꯃꯅꯥꯎ ꯅꯥꯏꯕ ꯍꯥꯏꯕ ꯑꯃ ꯂꯩ, ꯃꯁꯤꯒꯨꯝꯕ ꯈꯔ ꯎꯖꯕ ꯍꯥꯏꯇꯥꯔꯦꯀꯣ꯫ ꯑꯗꯨꯅ ꯃꯊꯪ ꯃꯅꯥꯎ ꯅꯥꯏꯕ ꯑꯃꯗꯤ ꯆꯪꯉꯤꯀꯣ꯫ ꯂꯥꯏꯔꯤꯛ ꯇꯝꯃꯅꯤꯀꯣ꯫ ꯑꯗꯨꯒꯤ ꯃꯇꯨꯡꯗ ꯀꯩꯗꯧꯔꯅꯤ? ꯃꯊꯪ ꯃꯊꯪ ꯂꯥꯛꯄ ꯑꯁꯤꯅ ꯑꯩꯈꯣꯏꯒꯤ ꯂꯨꯒꯨꯟ ꯊꯥꯡꯕ ꯅꯠꯇ꯭ꯔꯒ ꯂꯨꯒꯨꯟ ꯊꯥꯡꯗꯕ ꯀꯥꯡꯕꯨꯁꯨ ꯑꯗꯨꯝ ꯂꯩꯀꯣ꯫ ꯑꯩꯈꯣꯏꯒꯤ ꯂꯥꯏꯃꯤꯡ ꯂꯧꯕ ꯍꯥꯏꯒꯗ꯭ꯔꯥ, ꯃꯁꯤꯃ ꯄꯥꯡꯊꯣꯛꯅꯔꯦ꯫ ꯃꯥꯄꯜ ꯂꯩꯈ꯭ꯔꯦꯀꯣ꯫ ꯇꯧꯗ ꯌꯥꯗꯕ ꯊꯕꯛ ꯊꯧꯔꯝ ꯉꯥꯛꯇꯅꯤ꯫ ꯂꯥꯏꯃꯤꯡ ꯂꯧꯔꯦ꯫ ꯂꯥꯏꯃꯤꯡ ꯂꯧꯍꯧꯗ꯭ꯔꯒꯁꯨ ꯀꯩꯗꯧꯋꯤ? ꯂꯨꯍꯣꯡꯉꯝꯗꯥꯏꯗ ꯂꯧꯕ ꯍꯥꯏꯕ ꯑꯃꯁꯨ ꯂꯩꯀꯣ꯫ ꯂꯨꯍꯣꯡꯕꯒꯤ ꯃꯃꯥꯡꯗꯤ ꯂꯧꯍꯧꯗꯕꯗꯤ ꯌꯥꯗꯕ꯫ ꯑꯗꯨꯅꯤꯀꯣ꯫ ꯑꯗꯨꯒꯤ ꯃꯇꯨꯡꯗ ꯍꯧꯖꯤꯛꯀꯤ ꯊꯧꯔꯝꯗꯨ ꯂꯣꯏꯔ ꯃꯇꯨꯡꯗ, ꯀꯔꯃꯗꯨ ꯂꯣꯏꯔ ꯃꯇꯨꯡꯗ ꯂꯨꯍꯣꯡꯕ ꯂꯥꯛꯑꯅꯤ꯫ ꯂꯨꯍꯣꯡꯕ ꯂꯣꯏꯔꯒꯗꯤ ꯀꯩ ꯂꯥꯛꯑꯅꯤ? ꯂꯣꯏꯔꯒ ꯃꯊꯪꯗ ꯑꯁꯤꯕꯒꯤ ꯊꯧꯔꯝ ꯍꯥꯏꯇꯥꯔꯦ, ꯉꯁꯥꯏ ꯑꯩꯈꯣꯏꯅ ꯄꯟꯖꯈꯤꯕꯗ ꯑꯁꯤ ꯁꯤꯕꯒꯤ ꯑꯣꯏꯕ ꯀꯔꯃ ꯑꯃꯒ ꯍꯥꯏꯇꯥꯔꯦ꯫ 11 ꯁꯨꯔꯦꯗꯅ꯫ ꯃꯁꯤꯁꯤꯡꯗꯤ ꯑꯗꯨꯝ ꯆꯠꯅꯕꯤ ꯍꯥꯏꯒꯗ꯭ꯔꯥ, ꯑꯗꯨꯝ ꯂꯥꯛꯏꯕ, ꯃꯁꯤꯃ ꯀꯥꯏꯐꯗꯅ ꯍꯥꯏꯇꯥꯔꯦ꯫ ꯃꯁꯤ 11ꯁꯤꯗꯤ ꯑꯗꯨꯝ ꯑꯌꯥꯝꯕꯅ ꯇꯧꯋꯦꯅ ꯂꯧꯖꯒꯦ꯫ ꯃꯁꯤꯃ꯫ ꯑꯇꯩ ꯑꯇꯩꯗꯤ ꯀꯥꯟꯊꯣꯛꯈ꯭ꯔꯦ꯫ ꯑꯍꯥꯟꯕꯗ 16ꯅꯤ꯫ 16ꯁꯦ ꯃꯤꯒꯤꯕꯨ ꯑꯣꯏꯔꯁꯨ ꯑꯩꯈꯣꯏꯒꯤꯕꯨ ꯑꯣꯏꯔꯁꯨ ꯂꯩꯔꯝꯕ ꯄꯣꯠꯇꯨꯅꯤꯀꯣ, ꯊꯥꯏꯅ ꯍꯥꯟꯅ ꯑꯔꯤꯕꯗ ꯍꯥꯏꯇꯥꯔꯦ꯫ ꯍꯧꯖꯤꯛ ꯑꯩꯅ ꯄꯟꯖꯔꯤꯕ 11ꯁꯤꯗꯤ ꯑꯗꯨꯃꯛ ꯀꯥꯟꯊꯣꯛꯇꯅ ꯑꯗꯨꯝ ꯇꯧꯔꯛꯑꯦ ꯍꯥꯏꯇꯥꯔꯦꯀꯣ, ꯇꯧꯁꯨ ꯇꯧꯔꯤ ꯍꯥꯏꯇꯥꯔꯦ, ꯀꯥꯟꯊꯣꯛꯇꯕꯤꯗ꯫ ꯍꯣꯏ, ꯑꯃꯒꯨꯝꯕ ꯀꯥꯟꯊꯣꯛꯑꯝꯒꯗ꯭ꯔꯥ? 11ꯁꯤꯃꯗꯤ ꯑꯩ ꯀꯥꯟꯊꯣꯛꯇꯦꯅ ꯂꯧꯖꯒꯦ꯫ ꯃꯁꯤꯗ ꯑꯩꯅ ꯉꯁꯤ ꯑꯃꯨꯛ ꯍꯥꯏꯖꯒꯗꯕꯁꯤꯅ, ꯃꯁꯤꯒꯤ ꯃꯅꯨꯡꯁꯤꯗ ꯑꯩꯈꯣꯏꯒꯤ ꯆꯥꯎꯝꯕꯩ ꯊꯧꯔꯝꯁꯦ, ꯆꯥꯎꯝꯕꯩ ꯊꯧꯔꯝꯁꯦ ꯑꯩꯅ ꯃꯃꯥꯡꯗꯁꯨ ꯑꯗꯨꯝ ꯑꯩꯅ ꯄꯟꯖꯈ꯭ꯔꯦ, ꯈꯔ ꯁꯝꯂꯞꯄ ꯑꯃꯗꯤ ꯍꯥꯏꯈ꯭ꯔꯕꯅꯦꯕꯀꯣ꯫ ꯑꯗꯣ ꯈꯔ ꯃꯃꯨꯠ ꯇꯥꯅ, ꯈꯔ ꯆꯥꯎꯔꯥꯛꯅ ꯍꯥꯏꯇꯥꯔꯦ, ꯇꯦꯟꯇꯛꯅ ꯊꯝꯖꯒꯦ꯫ ꯆꯥꯎꯝꯕꯩ ꯊꯧꯔꯝ ꯑꯁꯦ ꯃꯁꯤ ꯇꯧꯗ ꯌꯥꯗ꯭ꯔꯕ ꯇꯥꯏꯕꯪꯒꯤ ꯑꯣꯏꯕ ꯆꯠꯅꯕꯤ ꯑꯃ ꯑꯣꯏꯅ ꯃꯃꯥꯒꯤ ꯈꯣꯝꯂꯥꯡ ꯊꯛꯑꯝꯕꯗꯒꯤ ꯇꯥꯏꯕꯪꯒꯤ ꯑꯣꯏꯕ ꯃꯄꯪꯒꯤ ꯑꯣꯏꯕ ꯄꯣꯠ ꯍꯥꯏꯒꯗ꯭ꯔꯥ, ꯃꯍꯤꯗꯒꯤ ꯃꯄꯪ ꯆꯥꯔꯛꯄꯒꯤ, ꯇꯥꯏꯕꯪꯒꯤ ꯑꯣꯏꯕ ꯆꯤꯟꯖꯥꯛ ꯆꯥꯔꯛꯄꯒꯤ ꯍꯥꯏꯇꯥꯔꯦ, ꯏꯁꯝ ꯁꯝꯅ ꯇꯥꯏꯕꯪꯒꯤ ꯑꯣꯏꯕ ꯆꯤꯟꯖꯥꯛ ꯆꯥꯔꯛꯄꯒꯤ ꯑꯍꯥꯟꯕ ꯆꯥꯕꯒꯤ ꯅꯨꯃꯤꯠꯇꯨꯅꯤ꯫ ꯌꯥꯝꯅ ꯃꯔꯨ ꯑꯣꯏꯈ꯭ꯔꯕꯖꯥꯠꯅꯤ꯫ ꯃꯁꯤꯒꯤ ꯋꯥꯔꯤ ꯑꯁꯥꯡꯕꯗꯤ ꯂꯩꯈ꯭ꯔꯦ, ꯑꯗꯨꯕꯨ ꯁꯝꯖꯟꯖꯔꯒ ꯃꯁꯤ ꯀꯔꯝ ꯀꯥꯟꯗ ꯇꯧꯏ, ꯀꯃꯥꯏꯅ ꯇꯧꯏ ꯍꯥꯏꯕꯗꯣ ꯁꯝꯂꯞꯄꯗ ꯑꯝꯇꯪ ꯍꯥꯏꯖꯒꯦꯕꯀꯣ꯫ ꯃꯁꯤ ꯑꯍꯥꯟꯕꯗ ꯀꯩꯗꯧꯏ? ꯃꯁꯤ ꯇꯧꯕ ꯃꯇꯝꯗ ꯑꯈꯪ ꯑꯍꯩ ꯄꯥꯟꯖꯤꯒꯨꯝꯕꯗ ꯀꯩꯒꯨꯝꯕꯗ ꯇꯥꯟꯅꯔꯨꯔꯒꯁꯨ ꯃꯣꯏꯅ ꯃꯇꯝ ꯄꯤꯗꯣꯏꯅꯤ, ꯅꯠꯇ꯭ꯔꯥ? ꯃꯇꯝꯗꯣ ꯄꯤꯔꯒꯅꯤ ꯄꯥꯡꯊꯣꯛꯇꯣꯏꯁꯤꯗꯤ꯫ ꯀꯔꯝꯕ ꯃꯇꯝꯗ ꯐꯩ? ꯅꯨꯄꯥ ꯑꯣꯏꯔꯒꯅ ꯑꯩꯈꯣꯏ ꯇꯣꯃꯥ ꯁꯨꯕ ꯃꯁꯤꯡ ꯍꯥꯏꯔ ꯈꯪꯅꯕ ꯑꯅꯤꯅ ꯌꯦꯟꯕ ꯌꯥꯕ ꯍꯥꯏꯇꯥꯔꯦꯀꯣ꯫ ꯊꯥ 6, ꯊꯥ 8, ꯊꯥ 10 ꯀꯣ, ꯁꯤꯒꯨꯝꯕ꯫ ꯑꯗꯒꯤ ꯅꯨꯄꯤ ꯑꯣꯏꯔꯒꯅ ꯊꯥ 5, ꯊꯥ 7, ꯊꯥ 9 ꯍꯥꯏꯔꯤꯕꯁꯤꯡꯁꯦ ꯁꯨꯃꯥꯏꯅ ꯄꯥꯡꯊꯣꯛꯑꯦ꯫ ꯑꯗꯨꯕꯨ ꯀꯔꯤꯒꯨꯝꯕ ꯍꯥꯏꯔꯤꯕꯁꯤꯡ ꯊꯥꯁꯤꯡꯁꯤꯡ ꯑꯁꯦ ꯍꯦꯟꯗꯣꯛꯑꯒ ꯄꯥꯡꯊꯣꯛꯄꯗꯤ ꯀꯃꯥꯏꯅ ꯇꯧꯒꯦꯅ ꯑꯃꯨꯛ ꯍꯪꯉꯛꯄꯁꯨ ꯌꯥꯏꯀꯣ꯫ ꯀꯔꯤꯒꯨꯝꯕ ꯁꯦ ꯄ꯭ꯔꯣꯕ꯭ꯂꯦꯝ ꯈꯔꯗꯒꯤ ꯍꯥꯏꯇꯥꯔꯦ, ꯃꯤꯁꯤ ꯃꯤꯅꯥ ꯌꯥꯎꯕꯗꯤ ꯏꯃꯨꯡ ꯑꯗꯨꯗ, ꯅꯠꯇ꯭ꯔꯒ ꯀꯔꯤꯒꯨꯝꯕ ꯀꯟꯗꯤꯁꯟ ꯈꯔꯅ ꯍꯥꯏꯇꯥꯔꯦꯀꯣ, ꯇꯧꯍꯧꯗ꯭ꯔꯕ ꯍꯥꯏꯇꯥꯔꯦ, ꯆꯥꯎꯝꯕꯩ ꯊꯧꯔꯝꯁꯦ ꯇꯧꯍꯧꯗ꯭ꯔꯦ꯫ ꯃꯥꯁꯦ ꯍꯧꯖꯤꯛ ꯄꯤꯔꯤꯕ ꯊꯥ 6ꯕꯨ ꯈꯪꯗꯦ, ꯊꯥ 5ꯕꯨ ꯈꯪꯗꯦ, 9ꯕꯨ ꯈꯪꯗꯦ, ꯑꯗꯒꯤ ꯊꯥ 10ꯕꯨ ꯈꯪꯗꯦ, ꯇꯧꯍꯧꯗ꯭ꯔꯦ ꯈꯜꯂꯒꯁꯨ ꯀꯣꯟꯅ ꯇꯧꯕ ꯌꯥꯏ꯫ ꯀꯔꯝ ꯀꯥꯟꯗ? ꯑꯩꯅ ꯉꯁꯥꯏ ꯍꯥꯏꯕꯗꯣ, ꯅꯨꯄꯥ ꯑꯣꯏꯔꯒꯅ ꯑꯅꯤ ꯇꯣꯃꯥ ꯁꯨꯕ ꯃꯁꯤꯡꯗꯣ ꯇꯧꯕꯤꯔꯣ, ꯅꯨꯄꯤ ꯑꯣꯏꯔꯒꯅ ꯑꯅꯤꯅ ꯌꯦꯟꯕ ꯌꯥꯗꯕ ꯃꯁꯤꯡꯗꯣ ꯇꯧꯕꯤꯔꯣ꯫ ꯊꯥꯁꯤꯡꯗꯨꯅꯤꯀꯣ ꯍꯥꯏꯁꯦ, ꯑꯗꯨꯃꯥꯏꯅ ꯇꯧꯕꯤꯌꯨ꯫ ꯁꯤꯅ ꯑꯐꯕ ꯑꯣꯏ꯫ ꯑꯗꯨꯕꯨ ꯍꯥꯏꯔꯤꯕꯁꯤꯡ ꯑꯁꯦ ꯊꯥꯁꯤꯡꯕꯨ ꯑꯣꯏꯔꯒ ꯑꯩꯈꯣꯏꯒꯤ ꯇꯣꯃꯥ ꯁꯨꯕꯕꯨ ꯑꯣꯏꯔꯁꯨ, ꯁꯨꯗꯕꯕꯨ ꯑꯣꯏꯔꯁꯨ, ꯃꯁꯤꯅ ꯍꯦꯛꯇ ꯌꯥꯔꯕ꯭ꯔꯥ ꯍꯥꯏꯕꯗꯨꯗꯤ ꯅꯠꯇꯦꯀꯣ꯫ ꯀꯔꯝꯕ ꯊꯕꯥꯟ ꯌꯥꯏ, ꯀꯔꯝꯕ ꯅꯨꯃꯤꯠ ꯑꯐꯕ ꯌꯥꯏ ꯍꯥꯏꯕꯗꯨ ꯃꯇꯥꯡꯗꯨꯅꯤꯀꯣ ꯑꯩꯅ ꯄꯟꯖꯔꯛꯀꯗꯕ ꯑꯁꯤꯗꯤ꯫ ꯃꯁꯤꯃꯨꯛ ꯑꯩ ꯄꯟꯖꯔꯛꯀꯦ꯫ ꯑꯩꯈꯣꯏꯒꯤ ꯔꯤꯛꯇꯥ ꯇꯤꯊꯤ ꯊꯣꯛꯇꯕ ꯍꯥꯏꯌꯦ꯫ ꯔꯤꯛꯇꯥ ꯇꯤꯊꯤ ꯊꯣꯛꯇꯕꯁꯦ ꯀꯔꯤ ꯀꯔꯤꯅꯣ ꯍꯥꯏ ꯇꯥꯔꯒꯗꯤ, ꯔꯤꯛꯇꯥ ꯍꯥꯏꯕꯁꯤꯗꯤ ꯀꯩꯅꯣ? ꯔꯤꯛꯇꯥ ꯇꯤꯊꯤꯁꯤ ꯀꯔꯤꯅꯣ ꯈꯪꯗꯕ ꯌꯥꯔꯣꯏ꯫ ꯔꯤꯛꯇꯥ ꯇꯤꯊꯤ ꯊꯣꯛꯇꯕꯅ ꯍꯥꯏꯔꯛꯏ ꯄꯥꯟꯖꯤꯅꯅ ꯍꯥꯏꯔꯛꯄ ꯌꯥꯏ꯫ ꯔꯤꯛꯇꯥ ꯇꯤꯊꯤ ꯍꯥꯏꯗꯤ ꯏꯝꯇꯤ ꯑꯣꯏꯕ ꯍꯥꯏꯕꯅꯤ, ꯑꯍꯥꯡꯕ ꯍꯥꯏꯕꯅꯤ, ꯀꯥꯟꯅꯗꯕ, ꯑꯍꯥꯡꯕ, ꯑꯩꯈꯣꯏꯒꯤ ꯚꯦꯂꯨꯂꯦꯁ ꯑꯣꯏꯕ ꯃꯗꯨꯒꯤ ꯊꯕꯥꯟꯗꯨꯕꯨ ꯔꯤꯛꯇꯥ ꯇꯤꯊꯤ ꯍꯥꯏ꯫ 4ꯅꯤ ꯄꯥꯟꯕ, 9ꯅꯤ ꯄꯥꯟꯕ, 14ꯅꯤ ꯄꯥꯟꯕꯁꯦ ꯔꯤꯛꯇꯥ ꯇꯤꯊꯤ ꯀꯧꯏ꯫ ꯁꯤꯃ ꯀꯥꯎꯊꯣꯛꯄ ꯌꯥꯗ꯭ꯔꯦꯀꯣ꯫ 4ꯅꯤ ꯄꯥꯟꯕ, 9ꯅꯤ ꯄꯥꯟꯕ, 14ꯅꯤ ꯄꯥꯟꯕ ꯍꯥꯏꯔꯤꯕꯁꯦ ꯔꯤꯛꯇꯥ ꯇꯤꯊꯤ꯫ ꯍꯥꯏꯔꯤꯕ ꯔꯤꯛꯇꯥ ꯇꯤꯊꯤ ꯊꯣꯛꯇꯕ ꯊꯕꯥꯟꯗ ꯆꯥꯛꯎꯝꯕꯩ ꯊꯧꯔꯝꯁꯦ ꯄꯥꯡꯊꯣꯛꯄꯤꯒꯗꯕ꯫ ꯑꯗꯒꯤ ꯅꯨꯃꯤꯠꯁꯤꯅ ꯀꯔꯝ ꯀꯔꯝꯕ ꯅꯨꯃꯤꯠꯅꯣ ꯀꯥꯟꯊꯣꯛꯀꯗꯕꯁꯦ? ꯔꯤꯃꯦꯅꯤꯡꯗꯤ ꯂꯣꯏ ꯌꯥꯕ꯫ ꯂꯩꯕꯥꯛꯄꯣꯛꯄꯒ ꯊꯥꯡꯖꯒ ꯃꯁꯤꯁꯤꯃꯗꯤ ꯇꯧꯕ ꯌꯥꯗ꯭ꯔꯦ꯫ ꯑꯇꯩ ꯑꯇꯩꯗꯤ ꯂꯣꯏ ꯌꯥꯔꯦꯀꯣ꯫ ꯂꯩꯕꯥꯛꯄꯣꯛꯄꯒ ꯊꯥꯡꯖꯒ ꯁꯤꯃ ꯀꯥꯟꯊꯣꯛꯄꯤꯒꯗꯕ꯫ ꯍꯥꯏꯕꯗꯤ ꯑꯩꯈꯣꯏꯒꯤ ꯊꯕꯥꯟ ꯑꯃ ꯂꯩꯈ꯭ꯔꯦꯀꯣ, ꯇꯧꯕ ꯌꯥꯗꯕ, ꯔꯤꯛꯇꯥ ꯇꯤꯊꯤꯗ ꯇꯧꯕ ꯌꯥꯗꯕ ꯑꯃ ꯂꯩꯈ꯭ꯔꯦ꯫ ꯅꯨꯃꯤꯠ ꯃꯁꯤꯡꯁꯨ ꯂꯩꯕꯥꯛꯄꯣꯛꯄꯒ ꯊꯥꯡꯖꯒ ꯑꯃ ꯇꯧꯕ ꯌꯥꯗ꯭ꯔꯦ꯫ ꯑꯗ ꯀꯔꯤ ꯀꯔꯤ ꯋꯥꯠꯂꯤ? ꯃꯊꯪ ꯃꯊꯪ ꯁꯨꯝ ꯍꯥꯏꯖꯔꯛꯀꯦꯀꯣ꯫ ꯑꯗꯒꯤ ꯑꯃꯨꯛꯁꯨ ꯀꯩꯗꯧꯏ? ꯄꯥꯡꯈꯠꯂꯛꯄ ꯁꯤꯊꯔꯛꯄꯅ ꯑꯩꯈꯣꯏꯒꯤ ꯃꯩꯇꯩꯒꯤ ꯑꯣꯏꯕ ꯆꯠꯅꯕꯤꯗ ꯄꯥꯡꯈꯠꯂꯛꯄ ꯁꯤꯊꯔꯛꯄꯅ ꯍꯥꯏ꯫ ꯃꯁꯤꯗꯅ ꯑꯃꯨꯛ ꯄꯥꯡꯈꯠꯂꯛꯄꯒꯤ ꯊꯈꯥꯏꯗ ꯇꯧꯕꯤꯌꯨ ꯍꯥꯏ꯫ ꯁꯤꯁꯤꯃ ꯄꯥꯡꯈꯠꯂꯛꯄ ꯃꯇꯝꯁꯤꯗ, ꯁꯤꯊꯔꯛꯄꯗꯗꯤ ꯅꯨꯡꯉꯥꯏꯇꯦ ꯆꯥꯛꯎꯝꯕꯩ ꯊꯧꯔꯝꯁꯦ꯫ ꯁꯤꯁꯤꯃꯁꯨ ꯈꯪꯕꯤꯔꯣꯀꯣ꯫ ꯉꯁꯥꯏꯒꯤ ꯔꯤꯛꯇꯥ ꯇꯤꯊꯤ ꯅꯠꯇꯕ ꯑꯃ ꯂꯩꯔꯦ, ꯊꯕꯥꯟꯗ ꯍꯥꯏꯔꯒꯁꯨ ꯔꯤꯛꯇꯥ ꯇꯤꯊꯤ ꯅꯠꯇꯕ, ꯄꯥꯡꯈꯠꯂꯛꯄ ꯑꯣꯏꯒꯗꯕ, ꯄꯥꯡꯈꯠꯂꯛꯄꯒꯤ ꯊꯌꯥꯏ, ꯊꯈꯥꯏ ꯍꯥꯏꯇꯥꯔꯦ ꯀꯣ, ꯑꯗꯨꯝꯕ꯫ ꯑꯗꯒꯤ ꯑꯃꯅ ꯂꯩꯕꯥꯛꯄꯣꯛꯄꯒ ꯊꯥꯡꯖꯒ ꯇꯧꯕ ꯌꯥꯗꯕ ꯑꯃ, ꯁꯤꯁꯤꯃ ꯈꯪꯗ ꯌꯥꯗꯦꯀꯣ꯫ ꯑꯃꯅ, ꯑꯗꯨꯒꯤ ꯃꯊꯪꯁꯤꯅ ꯑꯃꯨꯛ ꯀꯩꯗꯧꯏ? ꯗꯁ ꯌꯣꯒ ꯚꯪꯒ ꯊꯣꯛꯇꯕ ꯍꯥꯏ꯫ ꯗꯁ ꯌꯣꯒ ꯚꯪꯒ ꯊꯣꯛꯇꯕ ꯍꯥꯏꯕꯗꯤ ꯀꯔꯤꯅꯣ ꯍꯥꯏꯕꯗ, ꯗꯁꯥ ꯍꯥꯏ ꯗꯁꯥꯗꯨꯕꯨꯅꯦꯕ꯫ ꯄ꯭ꯂꯥꯅꯦꯇꯔꯤ ꯄꯦꯔꯤꯌꯗꯇꯨꯕꯨ ꯗꯁꯥ ꯀꯧꯔꯦꯗꯅ꯫ ꯌꯣꯒ ꯍꯥꯏꯔꯒꯅ ꯄ꯭ꯂꯥꯅꯦꯇꯔꯤ ꯀꯝꯕꯥꯏꯅꯦꯁꯟꯗꯨꯅꯦꯕ ꯁꯤꯁꯤꯃ꯫ ꯑꯗꯒꯤ ꯚꯪꯒ ꯍꯥꯏꯁꯤꯅ ꯀꯔꯤꯅꯣ? ꯀꯦꯟꯁꯦꯂꯦꯁꯟ, ꯃꯥꯒꯤ ꯋꯤꯛꯅꯦꯁ, ꯃꯥꯒꯤ ꯕ꯭ꯔꯦꯀꯤꯡ ꯇꯥꯏꯝ, ꯃꯗꯨꯕꯨꯅꯤ꯫ ꯑꯗꯨ ꯑꯣꯏꯇꯥꯔꯗꯤ ꯗꯁ ꯌꯣꯒ ꯚꯪꯒ ꯊꯣꯛꯇꯕ ꯍꯥꯏꯇꯥꯔꯒꯗꯤ ꯀꯔꯤꯅꯣ ꯍꯥꯏꯕ ꯃꯇꯝꯗ, ꯑꯉꯥꯡ ꯑꯗꯨꯅ, ꯍꯥꯏꯕꯗꯤ ꯑꯟꯅꯄ꯭ꯔꯁꯟ ꯍꯥꯏꯁꯦ ꯑꯍꯟꯗꯗꯤ ꯇꯧꯗꯦꯗꯅꯀꯣ, ꯑꯉꯥꯡ ꯑꯗꯨꯅ ꯃꯥꯒꯤ ꯑꯣꯏꯕ ꯄꯣꯛꯂꯛꯄ ꯃꯇꯝꯗ ꯆꯥꯔꯤꯕ ꯗꯁꯥ ꯍꯥꯏꯕ ꯇꯥꯔꯦ, ꯍꯥꯏꯔꯤꯕ ꯗꯁꯥꯗꯣ ꯗꯁ ꯌꯣꯒ ꯚꯪꯒ ꯊꯣꯛꯇꯕꯗ ꯑꯣꯏꯕꯤꯌꯨ ꯍꯥꯏꯕꯅꯦꯕ꯫ ꯀꯔꯤꯅꯣ ꯍꯥꯏꯕꯗ, ꯃꯥꯒꯤ ꯊꯥ ꯃꯁꯤꯡꯗꯨꯅ 6ꯄꯨ ꯑꯣꯏꯔꯒꯁꯨ, ꯑꯗꯒꯤ 5ꯕꯨ ꯑꯣꯏꯔꯒꯁꯨ, ꯃꯥꯒꯤ ꯆꯞ ꯆꯥ ꯅꯨꯄꯥ ꯑꯣꯏꯔꯒꯁꯨ ꯅꯨꯄꯤ ꯑꯣꯏꯔꯒꯁꯨ ꯃꯥꯒꯤ ꯄꯤꯔꯤꯗꯅꯀꯣ, ꯑꯩꯅ ꯄꯟꯖꯈ꯭ꯔꯦꯕ꯫ ꯃꯗꯨ ꯊꯣꯛꯑꯦ, ꯍꯟꯗꯛꯇꯤ ꯊꯥ 5 ꯆꯪꯉꯦ, ꯊꯥ 5ꯁꯤꯗ ꯇꯧꯔꯅꯤ ꯍꯥꯏꯕꯗꯣ, ꯊꯥ 5ꯗꯣ ꯗꯁ ꯌꯣꯒ ꯚꯪꯒ ꯊꯣꯛ ꯇꯥꯔꯒꯗꯤ ꯃꯗꯨ ꯌꯥꯗꯦꯕ꯫ ꯗꯁ ꯌꯣꯒ ꯚꯪꯒꯁꯦ ꯀꯔꯤꯅꯣ ꯍꯥꯏ ꯇꯥꯔꯒꯗꯤ, ꯗꯁꯥꯗꯨꯅ, ꯐꯠꯇꯕ ꯗꯁꯥꯗꯨꯅ ꯆꯥꯔꯤꯕ ꯑꯗꯨꯒꯤ ꯃꯇꯝꯗꯨꯗ ꯑꯩꯈꯣꯏꯒꯤ ꯌꯣꯒꯗꯨꯅ ꯑꯐꯠꯇꯕ ꯑꯣꯏꯔꯕ ꯇꯥꯟꯖꯥ ꯑꯣꯏꯔꯕ ꯍꯥꯏꯕꯅꯤꯀꯣ꯫ ꯍꯥꯏꯔꯤꯕ ꯑꯉꯥꯡ ꯑꯗꯨꯗ ꯃꯉꯣꯟꯗ ꯁꯥꯊꯤꯅ ꯑꯩꯈꯣꯏ ꯁꯣꯛꯀꯗꯕ, ꯀꯥꯏꯒꯗꯕ ꯑꯗꯨꯒꯨꯝꯕ ꯌꯣꯒꯒꯤ ꯑꯣꯏꯕ ꯄꯦꯔꯤꯌꯗ ꯑꯃ ꯂꯩꯇꯥꯔꯒꯗꯤ ꯍꯥꯏꯕꯅꯤ, ꯃꯗꯨ ꯀꯥꯟꯊꯣꯛꯄꯤꯌꯨ ꯍꯥꯏꯕꯅꯦꯕ꯫ ꯁꯤꯁꯤꯃ ꯃꯅꯨꯡꯗ ꯂꯩꯔꯤꯕ ꯑꯥꯔꯊꯁꯦ ꯁꯤꯃ ꯈꯪꯖꯤꯟꯗꯕ ꯌꯥꯗꯦꯕ꯫ ꯗꯁ ꯖꯧꯒ ꯄꯪꯒꯥ ꯑꯗꯨꯗꯤ ꯍꯣꯠꯇ꯭ꯔꯗꯤ ꯈꯪꯉꯔꯣꯏꯀꯣ꯫ ꯑꯗꯨꯗꯤ ꯄꯥꯟꯖꯤꯅ ꯈꯪꯒꯗꯕꯩ ꯋꯥꯔꯤꯅꯤ ꯁꯤꯃ꯫ ꯑꯗꯨ ꯈꯪꯗꯕꯗꯤ ꯌꯥꯗꯦ, ꯅꯣꯂꯦꯖ ꯑꯃꯗꯤ ꯂꯩꯕꯤꯌꯣ ꯍꯥꯏꯖꯒꯦꯕꯀꯣ ꯑꯩ ꯁꯥꯏꯠꯇꯒꯤ꯫ ꯃꯁꯤ ꯈꯪꯍꯧꯕꯅ ꯐꯩꯗꯅꯀꯣ꯫ ꯑꯗꯣ ꯑꯩꯅ ꯑꯍꯥꯟꯕꯗ ꯑꯃꯨꯛꯁꯨ ꯑꯃꯨꯛ ꯍꯟꯖꯤꯟꯅ ꯍꯥꯏꯖꯒꯦ꯫ ꯑꯍꯥꯟꯕꯗ ꯂꯩꯕꯥꯛꯄꯣꯛꯄ ꯊꯥꯡꯖ ꯑꯃ ꯇꯧꯕꯤꯕ ꯌꯥꯗ꯭ꯔꯦ, ꯔꯤꯛꯇꯥ ꯇꯤꯊꯤ ꯅꯠꯇꯕ ꯑꯃ ꯇꯧꯕ ꯌꯥꯗ꯭ꯔꯦ꯫ ꯑꯗꯒꯤ ꯃꯊꯪꯗꯅ ꯀꯔꯤꯅꯣ? ꯗꯁ ꯖꯧꯒ ꯄꯪꯒꯥ ꯊꯣꯛꯇꯕꯗ ꯀꯣ꯫ ꯑꯗꯩ ꯃꯊꯪꯗ ꯀꯩ ꯂꯥꯛꯑꯅꯤ? ꯕ꯭ꯔꯤꯁ, ꯃꯤꯊꯨꯟ, ꯀꯩꯅ꯭ꯌꯥ ꯂꯒꯅꯗ ꯍꯨꯝꯅꯤ, 5ꯅꯤ, 10ꯅꯤ, 13ꯅꯤ, 15ꯅꯤ ꯄꯥꯟꯕ ꯊꯕꯥꯟꯗ ꯔꯕꯤ ꯁꯪꯀ꯭ꯔꯥꯃꯟ ꯅꯠꯇꯕꯗ ꯆꯥꯛꯎꯝꯕ ꯐꯩ꯫ ꯃꯁꯤꯒꯤ ꯃꯊꯪ ꯃꯊꯪ ꯍꯥꯏꯔꯤꯕꯁꯤꯡ ꯑꯁꯤꯅꯤꯀꯣ ꯂꯣꯏꯅꯃꯛ ꯃꯔꯨꯁꯦ꯫ ꯑꯗꯨꯕꯨ ꯑꯩꯈꯣꯏ ꯏꯆꯝ ꯆꯝꯕ ꯑꯩꯈꯣꯏꯒꯤ ꯃꯤꯑꯣꯏ ꯑꯃꯅ ꯍꯦꯛꯇ ꯃꯁꯤꯃꯁꯦ ꯀꯃꯥꯏꯅ ꯈꯪꯗꯣꯏꯅꯣ? ꯈꯪꯐꯝ ꯊꯣꯛꯇꯦꯗꯅ, ꯍꯣꯠꯄ ꯇꯝꯃꯛꯄ ꯅꯠꯇ꯭ꯔꯒꯗꯤ꯫ ꯑꯗꯣ ꯑꯩ ꯍꯥꯏꯔꯤꯕꯁꯤꯗ ꯆꯥꯎꯔꯥꯛꯄ ꯑꯃꯗꯤ ꯈꯪꯖꯤꯟꯕ ꯑꯃꯗꯤ ꯈꯪꯕꯤꯔꯣ, ꯅꯣꯂꯦꯖ ꯑꯃꯗꯤ ꯂꯩꯕꯤꯔꯣꯕ꯫ ꯑꯗꯣ ꯑꯌꯥꯝꯕꯅꯗꯤ ꯄꯥꯟꯖꯤꯅ ꯑꯈꯪ ꯑꯍꯩꯁꯤꯡꯅ ꯄꯤꯕꯤꯔꯒ ꯃꯇꯝꯗ ꯇꯧꯖꯒꯗꯕꯅꯤꯗꯅ꯫ ꯑꯗꯨꯅꯤ꯫ ꯑꯗꯨꯅ ꯄꯥꯟꯖꯤ ꯑꯩꯈꯣꯏꯒꯤ ꯐꯠꯇꯅ ꯄꯤꯔꯦ, ꯑꯉꯥꯡꯗꯨꯗꯁꯨ, ꯑꯉꯥꯡꯗꯨꯒꯤ ꯅꯠꯇ꯭ꯔꯒ ꯏꯃꯨꯡ ꯑꯗꯨꯒꯤ ꯃꯤꯑꯣꯏꯁꯤꯡꯅꯗꯤ ꯈꯪꯖ ꯄꯣꯠꯇꯦꯅ, ꯈꯪꯗꯕꯁꯤꯗꯤ ꯈꯪꯗꯕꯅꯤ, ꯑꯈꯪꯕꯗꯨꯗꯒꯤ ꯍꯥꯏꯔꯒꯅꯦꯕ ꯇꯧꯗꯣꯏꯁꯦ꯫ ꯄꯤꯔꯛꯏꯕ ꯑꯗꯨꯅ ꯔꯦꯁꯄꯣꯟꯁꯤꯕꯤꯂꯤꯇꯤ ꯂꯣꯏ ꯂꯧꯗꯣꯏꯅꯦꯕ꯫ ꯐꯠꯇꯅ ꯄꯤꯔꯛꯄ ꯍꯥꯏꯁꯦ ꯑꯉꯥꯡꯗꯨꯁꯨ ꯐꯠꯇꯕꯁꯨ ꯑꯗꯨꯝ ꯂꯩꯒꯅꯤ, ꯄ꯭ꯂꯁ ꯐꯠꯇꯅ ꯄꯤꯔꯛꯏꯕ ꯃꯤꯗꯨꯁꯨ ꯑꯗꯨꯝ ꯐꯠꯇꯕ ꯑꯣꯏ, ꯄꯨꯟꯁꯤꯒꯤ ꯂꯝꯕꯤꯗ ꯍꯥꯏꯇꯥꯔꯦ, ꯐ꯭ꯌꯨꯆꯔꯗ ꯍꯥꯏꯇꯥꯔꯦ꯫ ꯑꯗꯨꯅ ꯆꯨꯝꯅ ꯄꯤꯕ ꯑꯃ ꯆꯪꯉꯦ ꯍꯥꯏꯖꯕ ꯇꯥꯔꯦ꯫ ꯑꯩꯅ ꯑꯇꯩ ꯑꯇꯩꯒꯤ ꯃꯤꯅ ꯆꯨꯝꯅ ꯄꯤꯗꯦ ꯍꯥꯏꯕꯒꯤ ꯅꯠꯆꯗꯦꯀꯣ꯫ ꯍꯦꯛꯇ ꯄꯪꯄꯤ ꯄꯤꯁꯜꯂꯒ ꯇꯧꯕ ꯀꯥꯡꯕꯨ ꯌꯥꯎꯔꯝꯃꯒꯗꯤ ꯃꯗꯨꯁꯨ ꯐꯠꯇꯦ ꯍꯥꯏꯕꯒꯤ ꯁꯥꯏꯠꯇꯨꯅꯤꯀꯣ ꯑꯩꯅ ꯊꯝꯖꯔꯤꯁꯤꯅ꯫ ꯑꯗ ꯑꯩꯈꯣꯏ ꯌꯦꯡꯉꯤꯕ, ꯑꯩꯈꯣꯏ ꯆꯠꯂꯤꯕ ꯀꯥꯡꯕꯨꯗꯨꯗꯤ ꯈꯪꯖ ꯄꯣꯠꯇꯦꯗꯅ, ꯈꯪꯗꯕꯒꯤ ꯑꯈꯪꯕꯗꯣ ꯆꯠꯂꯨꯕꯅꯤꯗꯅ꯫ ꯑꯗ ꯄꯤꯔꯛꯏꯕꯗꯨꯅ ꯀꯔꯤꯒꯨꯝꯕ ꯁꯣꯏꯔꯝꯕ ꯃꯤꯁꯇꯦꯛ ꯈꯔ ꯂꯩꯔꯒ ꯑꯉꯥꯡꯗꯨꯗ ꯐꯠꯇꯕ ꯑꯣꯏꯔꯛꯄꯗꯨꯒꯤ ꯔꯦꯁꯄꯣꯟꯁꯤꯕꯤꯂꯤꯇꯤ ꯄꯨꯝꯅꯃꯛꯇꯣ ꯄꯤꯔꯛꯏꯕ ꯃꯤꯗꯨꯅ ꯄꯨꯒꯗꯕꯅꯦꯕ꯫ ꯃꯁꯤꯁꯦ ꯃꯁꯨ ꯍꯥꯏꯗꯤ ꯑꯩꯈꯣꯏꯗꯤ ꯈꯪꯖꯕ ꯅꯠꯆꯗꯦ ꯍꯥꯏꯕꯗꯣ ꯂꯥꯛꯏꯕ ꯀꯥꯡꯕꯨꯁꯤꯡꯅꯁꯨ ꯊꯃꯣꯏꯗ ꯈꯟꯕꯤꯌꯣꯕ꯫ ꯌꯨꯝ ꯁꯥꯕꯒꯤ ꯑꯣꯏꯔꯁꯨ ꯑꯃꯕꯨ ꯑꯣꯏꯔꯁꯨ ꯈꯪꯗꯦ, ꯑꯈꯪꯕꯅ ꯌꯨꯝ ꯁꯥꯔꯣꯟ ꯍꯩꯕ ꯃꯤꯅ, ꯃꯇꯝ ꯄꯤꯗꯅ ꯌꯨꯝ ꯁꯥꯕ ꯍꯩꯕ ꯃꯤꯅ ꯁꯥꯖꯔꯤꯅꯤ꯫ ꯔꯦꯁꯄꯣꯟꯁꯤꯕꯤꯂꯤꯇꯤꯗꯨ ꯃꯣꯏꯁꯨ ꯊꯨꯡꯐꯝ ꯊꯣꯛꯑꯦ ꯍꯥꯏꯕꯅꯤꯗ꯫ ꯑꯗꯨꯅꯅꯤ ꯑꯃꯒ ꯑꯃꯒ ꯂꯣꯏ ꯀꯣꯔꯤꯂꯦꯁꯟ ꯑꯃꯈꯛ ꯂꯩꯅꯔꯤ ꯃꯌꯥꯝꯁꯦ, ꯔꯤꯂꯦꯁꯟꯁꯦ ꯂꯣꯏ ꯂꯩꯅꯩꯌꯦꯕ꯫ ꯑꯩꯅ ꯁꯥꯔꯝꯃꯝꯅꯦ, ꯑꯩꯅ ꯄꯤꯔꯝꯃꯝꯅꯦ, ꯃꯣꯏꯅ ꯂꯩꯍꯧꯔ ꯃꯣꯏ ꯊꯣꯛꯄ ꯐꯒꯦꯔꯥ ꯐꯔꯣꯏꯔꯥ ꯍꯥꯏꯗꯨꯗꯤ ꯐꯠꯇꯦ꯫ ꯑꯗꯨꯁꯨ ꯃꯥꯒꯤ ꯃꯥꯒꯤ ꯑꯩꯈꯣꯏ ꯔꯦꯁꯄꯣꯟꯁꯤꯕꯤꯂꯤꯇꯤ ꯂꯣꯏ ꯂꯩꯅꯔꯤ ꯉꯥꯛꯇꯅꯦ꯫ ꯐꯠꯇꯅ ꯄꯤꯔꯦ, ꯃꯥꯒꯤꯁꯨ ꯑꯗꯨꯝ ꯐꯔꯣꯏ, ꯅꯠꯇ꯭ꯔꯥ? ꯑꯗꯨꯅꯅꯤ ꯑꯐꯕ, ꯑꯗꯨꯅꯅꯤ ꯑꯩꯅ ꯌꯥꯝꯅ ꯍꯟꯗꯛꯀꯤ ꯑꯩꯈꯣꯏꯒꯤ ꯑꯩꯅ ꯁꯦꯝꯖꯔꯤꯕ ꯀꯟꯇꯦꯟ ꯃꯌꯥꯝꯁꯦ ꯃꯌꯥꯝꯁꯨ ꯈꯪꯗ ꯌꯥꯗꯦ ꯍꯥꯏꯕꯗꯨꯅꯦ, ꯃꯣꯏ ꯈꯛꯇꯗ ꯏꯟꯊꯣꯛꯄ ꯌꯥꯗꯦꯕ꯫ ꯊꯕꯛ ꯁꯨꯔꯤꯕ ꯁꯤꯟꯃꯤꯁꯤꯡꯗꯁꯨ ꯉꯥꯏꯔꯦ, ꯑꯃꯁꯨ ꯉꯥꯏꯔꯦ, ꯃꯈꯣꯏ ꯈꯛꯇꯗ ꯃꯣꯏꯅ ꯁꯨꯖꯕꯅꯤ ꯍꯥꯏꯔꯒ ꯏꯟꯊꯣꯛꯄꯁꯨ ꯌꯥꯗꯦ꯫ ꯑꯩꯈꯣꯏ ꯅꯣꯂꯦꯖ ꯈꯪꯕ ꯑꯃ ꯆꯪꯉꯤꯗꯅ꯫ Then ꯍꯧꯖꯤꯛꯀꯤ ꯃꯇꯝ ꯄꯤꯕ, ꯑꯐꯕ ꯃꯇꯝ ꯄꯤꯕ, ꯄꯨꯡꯐꯝ ꯄꯤꯕ ꯄꯥꯟꯖꯤꯉꯩꯁꯨ ꯉꯥꯏꯔꯦ, ꯃꯣꯏꯅ ꯄꯤꯔꯛꯄꯅꯤ, ꯃꯣꯏ ꯈꯛꯇꯗ ꯏꯟꯊꯣꯛꯄ ꯌꯥꯗꯦ꯫ ꯑꯩꯈꯣꯏꯁꯨ ꯅꯣꯂꯦꯖ ꯈꯔ ꯈꯪꯐꯝ ꯊꯣꯛꯑꯦꯕ꯫ ꯃꯗꯨꯗ ꯃꯔꯩ ꯌꯦꯠꯂꯨ ꯍꯥꯏꯕꯗꯤ ꯅꯠꯇꯕ, ꯑꯩꯈꯣꯏꯁꯨ ꯌꯦꯡ ꯆꯠꯂꯤꯕ ꯑꯩꯈꯣꯏꯁꯨ ꯅꯣꯂꯦꯖ ꯈꯔꯗꯤ ꯂꯩꯐꯝ ꯊꯣꯛꯏ ꯁꯤꯅꯤꯗ꯫ ꯑꯗꯨꯅꯅꯤꯀꯣ ꯑꯩ ꯃꯊꯪ ꯃꯊꯪ ꯍꯧꯖꯤꯛꯀꯤꯗꯨꯃ ꯈꯔ ꯈꯪꯖꯤꯟꯕ ꯑꯃꯗꯤ ꯐꯔꯦꯀꯣ, ꯑꯗꯨꯃ ꯂꯩꯔꯦ꯫ ꯑꯗꯒꯤ ꯑꯃꯅ ꯀꯩꯗꯧꯔꯦ? ꯉꯁꯥꯏꯒꯤ ꯇꯤꯊꯤ ꯂꯩꯈ꯭ꯔꯦꯀꯣ, ꯊꯕꯥꯜ ꯂꯩꯈ꯭ꯔꯦ, ꯅꯨꯃꯤꯠ ꯂꯩꯈ꯭ꯔꯦ, ꯗꯁ ꯌꯣꯒ ꯚꯪꯒ ꯊꯥꯗꯣꯛꯀꯗꯕ ꯂꯩꯈ꯭ꯔꯦ, ꯔꯥꯁꯤꯒꯤ ꯃꯇꯥꯡꯗꯁꯨ ꯂꯩꯈ꯭ꯔꯦ, ꯂꯒꯅꯒꯤ ꯃꯇꯥꯡꯗꯁꯨ ꯂꯩꯈ꯭ꯔꯦ꯫ ꯑꯗꯨ ꯑꯣꯏꯇꯥꯔꯗꯤ ꯍꯧꯖꯤꯛ ꯀꯔꯤ ꯋꯥꯠꯂꯤ? ꯅꯛꯁꯇ꯭ꯔ, ꯀꯔꯝ ꯀꯔꯝꯕ ꯅꯛꯁꯇ꯭ꯔ ꯍꯥꯏꯇꯥꯔꯦ, ꯅꯛꯁꯇ꯭ꯔ ꯊꯥꯗꯣꯛꯀꯗꯒꯦ ꯍꯥꯏꯕꯗꯨꯅꯦꯕ꯫ ꯃꯥꯒꯤ ꯊꯥ ꯃꯁꯤꯡꯗꯣ ꯁꯨꯔꯦ ꯍꯥꯏꯇꯥꯔꯒꯁꯨ, ꯍꯥꯏꯔꯤꯕꯁꯤꯡꯁꯦ ꯂꯩꯔꯝ ꯇꯥꯔꯒꯗꯤ ꯇꯧꯕ ꯑꯝꯇ ꯌꯥꯔꯣꯏꯗꯣꯏꯅꯤꯀꯣ꯫ ꯍꯥꯏꯔꯤꯕ ꯅꯛꯁꯇ꯭ꯔ ꯀꯔꯝ ꯀꯔꯝꯕ, ꯑꯍꯥꯟꯕꯗ ꯀꯔꯤ ꯑꯣꯏꯒꯅꯤ ꯍꯥꯏꯕ ꯃꯇꯝꯗ, ꯚꯔꯅꯤ, ꯑꯥꯔꯗ꯭ꯔꯥ, ꯑꯁꯂꯦꯁꯥ, ꯃꯥꯘꯥ, ꯄꯨꯔꯕ ꯐꯥꯜꯒꯨꯅꯤ, ꯃꯨꯂꯥ, ꯖ꯭ꯌꯦꯁꯊꯥ, ꯄꯨꯔꯕꯥꯁꯥꯔꯥ, ꯁꯇꯚꯤꯁꯥ, ꯄꯨꯔꯕ ꯚꯥꯗ꯭ꯔꯄꯠ ꯍꯥꯏꯔꯤꯕ ꯅꯛꯁꯇ꯭ꯔꯁꯤꯡ ꯑꯁꯦ ꯊꯥꯗꯣꯛꯄꯤꯒꯗꯕꯅꯦꯕ꯫ ꯀꯔꯤꯒꯨꯝꯕ ꯅꯨꯃꯤꯠꯇꯨꯗ ꯊꯥ ꯃꯁꯤꯡꯗꯣ ꯁꯨꯔꯦ ꯍꯥꯏꯇꯥꯔꯒꯗꯤ, ꯊꯥꯁꯤꯡ ꯁꯨꯔꯤꯕꯗꯨꯗ ꯇꯧꯕ ꯌꯥꯗꯕ ꯅꯨꯃꯤꯠ, ꯑꯩꯈꯣꯏꯒꯤ ꯅꯛꯁꯇ꯭ꯔ ꯃꯁꯤꯡꯁꯤꯡ ꯂꯩꯔꯝ ꯇꯥꯔꯒꯗꯤ, ꯃꯗꯨꯃꯁꯨ ꯁ꯭ꯀꯤꯞ ꯇꯧꯒꯗꯕꯅꯦꯕ꯫ ꯃꯇꯥꯡ ꯆꯥꯕ ꯑꯝꯗ, ꯍꯥꯏꯗꯤ ꯑꯐꯕ ꯑꯝꯗ ꯇꯧꯕ ꯌꯥꯏꯗꯅꯀꯣ, ꯃꯁꯤꯁꯨ ꯅꯩꯅꯗꯕ ꯌꯥꯗꯦꯕ꯫ ꯍꯥꯏꯔꯤꯕꯁꯤꯡ ꯑꯁꯦ ꯌꯥꯝꯅ ꯃꯔꯨ ꯑꯣꯏ꯫ ꯃꯁꯤ ꯍꯣꯠꯂꯒ ꯅꯠꯇ꯭ꯔꯒ ꯃꯥ ꯑꯉꯥꯡꯗꯨꯒꯤ ꯀꯨꯟꯗꯂꯤꯗꯨ ꯐꯖꯅ ꯌꯦꯡꯕꯤꯔꯀꯥꯟꯗ, ꯅꯨꯃꯤꯠꯇꯨꯃ ꯆꯣꯡꯊꯣꯔꯛꯀꯗꯕꯅꯤꯀꯣ꯫ ꯑꯗꯨꯃ ꯁꯤꯅꯤ ꯑꯉꯥꯡꯗꯨꯒꯤ ꯑꯣꯏꯕ ꯃꯥꯒꯤ ꯐ꯭ꯌꯨꯆꯔꯗ ꯑꯐꯕ, ꯅꯨꯡꯉꯥꯏꯕ, ꯆꯥꯎꯈꯠꯄ ꯑꯣꯏꯔꯛꯇꯣꯏꯅꯦꯕ꯫ ꯑꯗꯨꯅ ꯈꯔ ꯁꯣꯏꯕ ꯌꯥꯗꯦ꯫ ꯂꯣꯏꯅꯃꯛ ꯑꯇꯩꯗꯤ ꯂꯣꯏ ꯆꯥꯟꯅꯔꯒ ꯅꯛꯁꯇ꯭ꯔꯗ ꯇꯧꯕ ꯌꯥꯗꯕ ꯚꯔꯅꯤ ꯇꯥꯔꯝꯃꯦ ꯈꯜꯂꯣ, ꯑꯇꯩꯗꯤ ꯂꯣꯏ ꯆꯥꯟꯅ ꯚꯔꯅꯤꯗꯤ ꯂꯩ, ꯑꯗꯨ ꯄꯤꯁꯜꯂꯨꯔꯗꯤ ꯌꯥꯗꯦ꯫ ꯂꯣꯏꯅꯃꯛ ꯐꯠꯇ꯭ꯔꯦ ꯍꯥꯏꯔꯤꯕꯗꯨ ꯂꯣꯏꯅꯃꯛ ꯌꯥꯎꯗ꯭ꯔꯕ ꯀꯥꯟꯗ, ꯑꯐꯕ ꯉꯥꯛꯇ ꯑꯣꯏꯔꯀꯥꯟꯗ ꯄꯤꯕꯤꯒꯗꯕꯅꯦꯕ꯫ ꯑꯗꯨ ꯇꯧꯕꯤꯔꯤꯕ, ꯌꯦꯡꯕꯤ ꯂꯥꯛꯏꯕ ꯃꯤꯁꯤꯡꯅꯁꯨ ꯍꯥꯏꯔꯤꯕ ꯑꯩꯒꯤꯁꯦ ꯚꯤꯗꯤꯑꯣꯁꯦ ꯌꯦꯡꯕꯤꯔꯒ, "ꯚꯤꯗꯤꯑꯣꯁꯤꯅ ꯁꯨꯃꯥꯏꯅ ꯍꯥꯏꯈꯤꯕꯅꯤꯀꯣ, ꯃꯥꯅ ꯄꯤꯔꯛꯏ ꯅꯨꯃꯤꯠꯁꯦ, ꯇꯥꯔꯤꯛꯇꯣ ꯁꯤꯉꯩ ꯄꯤꯔꯛꯑꯦ, ꯇꯥꯔꯤꯛꯁꯤꯗ", ꯆꯍꯤꯗꯨꯗꯒꯤ ꯈꯥꯏꯗꯣꯛꯄꯗꯤ ꯑꯗꯨꯝ ꯍꯩꯅꯤ ꯅꯨꯃꯤꯠꯇꯨꯃꯗꯤ, ꯅꯠꯇ꯭ꯔꯥ? ꯆꯍꯤꯁꯦ ꯃꯥ ꯁꯤ ꯆꯪꯉꯛꯄꯗ 5ꯕꯨ ꯆꯪꯉꯦꯕꯨ ꯍꯥꯏꯔꯒꯁꯨ, 6ꯄꯨ ꯆꯪꯉꯦꯕꯨ ꯍꯥꯏꯔꯒꯁꯨ, ꯅꯨꯄꯤ ꯅꯨꯄꯥ ꯑꯗꯨꯝꯗꯤ ꯈꯪꯗꯕꯗꯤ ꯌꯥꯗ꯭ꯔꯦꯗꯅꯀꯣ꯫ ꯁꯤꯁꯤꯃꯗꯤ ꯈꯪꯕꯤꯔꯣꯕ꯫ ꯅꯨꯄꯥꯅ ꯑꯃꯨꯛꯁꯨ ꯍꯥꯏꯖꯒꯦ, 6 ꯆꯪꯕ, 8 ꯆꯪꯕ, ꯊꯥ 10 ꯆꯪꯕ, ꯑꯅꯤꯅꯤ ꯌꯦꯡꯕ ꯌꯥꯕ ꯍꯦꯛꯇ ꯈꯪꯈ꯭ꯔꯣ꯫ ꯁꯤꯃ 6ꯇꯩ ꯍꯧꯔꯒ 6, 8, 10 ꯀꯣ꯫ ꯑꯗꯒꯤ ꯅꯨꯄꯤꯅ ꯀꯩꯗꯧꯔꯦ? 5, 7, 9꯫ ꯁꯤ ꯍꯥꯏꯐꯦꯠ ꯅꯣꯂꯦꯖ ꯑꯃ ꯂꯩꯈ꯭ꯔꯣꯕ꯫ ꯑꯗꯨ ꯑꯣꯏ ꯇꯥꯔꯗꯤ ꯑꯩꯒꯤꯁꯦ ꯏꯆꯥꯅꯨꯄꯤꯅꯦ ꯅꯠꯇ꯭ꯔꯒ ꯑꯩꯒꯤ ꯏꯆꯥꯅꯨꯄꯥꯅꯤ, ꯁꯤꯒꯨꯝꯕꯒꯤ ꯃꯇꯝ ꯄꯤꯔꯛꯏ, ꯃꯥ ꯇꯥꯔꯤꯛꯁꯤꯗ ꯆꯥꯎꯕ ꯃꯑꯣꯡ ꯄꯤꯔꯛꯑꯦ꯫ ꯑꯗꯨ ꯑꯣꯏ ꯇꯥꯔꯗꯤ ꯑꯩꯒꯤ ꯚꯤꯗꯤꯑꯣꯁꯦ ꯅꯤꯡꯁꯤꯡꯕꯤꯔꯣ, ꯌꯦꯡꯕꯤꯔꯣ, ꯀꯦꯂꯦꯟꯗꯔꯗ ꯌꯦꯡꯕꯤꯔꯣ, ꯇꯥꯔꯤꯛꯁꯤꯗ ꯄꯤꯔꯛꯏꯁꯦ, ꯍꯥꯏꯔꯤꯕ ꯅꯛꯁꯇ꯭ꯔ ꯚꯔꯅꯤ ꯇꯥꯕ꯭ꯔꯥ, ꯑꯁꯂꯦꯁꯥ ꯇꯥꯕ꯭ꯔꯥ, ꯃꯨꯂꯥ ꯇꯥꯕ꯭ꯔꯥ, ꯄꯨꯔꯕ ꯐꯥꯜꯒꯨꯅꯤ ꯇꯥꯕ꯭ꯔꯥ, ꯄꯨꯔꯕ ꯚꯥꯗ꯭ꯔꯄꯠ ꯇꯥꯕ꯭ꯔꯥ, ꯄꯨꯔꯕꯥꯁꯥꯔꯥ ꯇꯥꯕ꯭ꯔꯥ, ꯖ꯭ꯌꯦꯁꯊꯥ ꯇꯥꯕ꯭ꯔꯥ, ꯁꯨꯝ ꯌꯦꯡꯕꯤꯔꯣꯕ, ꯇꯧꯕ ꯌꯥꯗꯕ ꯅꯛꯁꯇ꯭ꯔꯗꯣ꯫ Then ꯅꯛꯁꯇ꯭ꯔꯁꯨ ꯌꯥꯔꯦ, ꯑꯣꯀꯦ ꯇꯥꯔꯦ꯫ ꯂꯩꯕꯥꯛꯄꯣꯛꯄ ꯇꯥꯕ꯭ꯔꯥ, ꯊꯥꯡꯖ ꯇꯥꯕ꯭ꯔꯥ, ꯌꯥꯗꯕ ꯅꯨꯃꯤꯠꯅꯤꯀꯣ ꯑꯩꯅ ꯈꯟꯗꯣꯔꯤꯁꯦ꯫ Then ꯊꯕꯥꯟꯗꯁꯨ 4ꯅꯤ ꯄꯥꯟꯕ ꯇꯥꯕ꯭ꯔꯥ, 9ꯅꯤ ꯄꯥꯟꯕ ꯇꯥꯕ꯭ꯔꯥ, 14ꯅꯤ ꯄꯥꯟꯕ, ꯍꯥꯏꯕꯗꯤ ꯔꯤꯛꯇꯥ ꯇꯤꯊꯤ ꯀꯧꯋꯦ ꯍꯥꯏꯗꯤ ꯑꯩꯅ ꯉꯁꯥꯏ ꯍꯥꯏꯈꯤꯕꯗꯣ ꯄꯥꯡꯈꯠꯂꯛꯄꯒꯤ꯫ ꯍꯥꯏꯗꯤ ꯑꯩꯈꯣꯏꯒꯤ ꯃꯨꯈ꯭ꯌ ꯑꯟꯅꯄ꯭ꯔꯥꯁꯟ ꯂꯥꯛꯇꯥꯔꯗꯤ ꯆꯥꯎꯝꯕꯩ ꯊꯧꯔꯝꯁꯤꯗꯤ ꯄꯥꯡꯈꯠꯂꯛꯄ ꯊꯈꯥꯏ ꯍꯥꯏꯕꯅꯤ꯫ ꯑꯗꯨ ꯑꯣꯏꯇꯥꯔꯒꯗꯤ ꯉꯁꯥꯏ ꯔꯤꯛꯇꯥ ꯇꯤꯊꯤꯗꯣ ꯌꯦꯡꯕꯤꯔꯣꯕ, 4ꯅꯤ, 9ꯅꯤ, 14ꯅꯤ꯫ ꯁꯤ ꯇꯥꯕ꯭ꯔꯥ? ꯀꯦꯂꯦꯟꯗꯔꯗ ꯂꯣꯏ ꯌꯦꯡꯉ ꯈꯪꯉꯅꯤꯗꯅ꯫ ꯌꯥꯝ ꯂꯨꯁꯟꯅ ꯑꯩꯈꯣꯏ ꯂꯒꯅꯒꯤ ꯃꯇꯥꯡꯗ ꯌꯦꯡꯉꯨꯗ꯭ꯔꯒꯁꯨ, ꯑꯗꯒꯤ ꯑꯩꯈꯣꯏꯒꯤ ꯔꯥꯁꯤꯒꯤ ꯃꯇꯥꯡꯗ ꯌꯦꯡꯉꯨꯗ꯭ꯔꯒꯁꯨ, ꯆꯥꯎꯔꯥꯛꯄ ꯃꯔꯨꯑꯣꯏꯕꯉꯩꯗꯨꯗꯤ ꯍꯥꯏꯐꯦꯠ ꯀꯦꯂꯦꯟꯗꯔꯗ ꯎꯕ ꯉꯥꯛꯇꯅꯦꯕ, ꯅꯠꯇ꯭ꯔꯥ? ꯁꯤꯃ ꯈꯪꯕꯤꯔꯣ꯫ ꯑꯗꯒꯤ ꯌꯥꯝꯖꯜꯂꯛꯇ꯭ꯔꯤꯁꯦ ꯂꯒꯅꯅꯦ, ꯑꯗꯒꯤ ꯗꯁ ꯖꯣꯒ ꯕꯪꯒꯥꯗꯨꯗꯤ ꯍꯣꯠꯂ ꯈꯪꯖꯕꯅꯤꯗꯅ꯫ ꯁꯤꯒꯨꯝꯕ ꯃꯌꯥꯝꯁꯦ ꯃꯊꯪ ꯃꯅꯥꯎ ꯅꯥꯏꯅ ꯈꯪꯉꯀꯥꯟꯗ ꯑꯐꯕ ꯄꯨꯡꯐꯝ, ꯑꯩ ꯏꯆꯥꯗꯨꯅ ꯑꯩꯒꯤ ꯍꯌꯦꯡꯋꯥꯏ ꯇꯨꯡꯒꯤ ꯑꯣꯏꯕ ꯃꯉꯥꯜ ꯑꯃꯅꯤꯗꯅꯀꯣ꯫ ꯑꯗꯨꯅ ꯐꯖꯅ ꯅꯤꯡꯊꯤꯅ ꯆꯨꯝꯅ ꯁꯨꯝ ꯆꯠꯍꯟꯕ ꯑꯃ ꯆꯪꯉꯤꯕ꯫ ꯑꯗꯨ ꯑꯣꯏꯇꯥꯔꯒꯗꯤ ꯑꯩꯈꯣꯏ ꯆꯥꯎꯝꯕꯒꯤ ꯄ꯭ꯔꯣꯁꯦꯁ ꯑꯃꯨꯛ ꯂꯥꯛꯑꯁꯦꯕꯀꯣ꯫ ꯆꯥꯎꯝꯕ ꯃꯇꯝꯗ ꯀꯃꯥꯏꯅ ꯇꯧꯏ? ꯍꯧꯖꯤꯛꯀꯤꯗꯣ ꯈꯪꯗꯣꯛꯑꯅꯤ, ꯌꯥꯔꯦ, ꯅꯨꯃꯤꯠꯇꯨꯃ ꯇꯧꯔꯅꯤ, ꯐꯔꯦ꯫ ꯑꯗꯨ ꯑꯣꯏꯇꯥꯔꯒꯗꯤ ꯑꯉꯥꯡꯅ ꯆꯥꯒꯗꯕ ꯇꯔꯥ ꯆꯥꯛꯁꯦ ꯄꯨꯈꯝ ꯇꯦꯡꯀꯣꯠ ꯑꯍꯟꯕ ꯉꯥꯛꯇ ꯇꯧꯗꯣꯏꯅꯤꯀꯣ꯫ ꯃꯥꯒꯤ ꯃꯊꯦꯜꯗꯣ ꯆꯪ ꯇꯥꯕ, ꯆꯪ ꯇꯥꯕꯅꯗꯤ ꯐꯩꯌꯦꯅ ꯂꯧꯅꯩ꯫ ꯑꯗꯨ ꯆꯪ ꯇꯥꯕ ꯁꯦꯝꯕꯤꯔꯅꯤ꯫ ꯑꯗꯨꯒꯤ ꯃꯇꯨꯡꯗ ꯀꯩ ꯇꯧꯔꯅꯤ? ꯑꯉꯥꯡꯁꯦ ꯑꯩꯈꯣꯏꯒꯤ ꯏꯔꯨꯖ ꯃꯥꯏꯊꯖꯔꯗꯅ ꯃꯊꯦꯜ ꯂꯨꯀꯣꯏ ꯂꯥꯡꯉꯅꯤ, ꯆꯪ ꯇꯥꯕ ꯁꯨꯝ ꯊꯤꯅꯩ ꯃꯌꯥꯝꯅꯗꯤꯀꯣ꯫ ꯉꯥꯒꯨꯝꯕ, ꯉꯥ ꯌꯥꯎꯗꯣꯏꯅꯤ, ꯐꯧ ꯌꯥꯎꯗꯣꯏꯅꯤ, ꯑꯗꯨꯒꯤ ꯃꯆꯜ ꯑꯗꯨꯝ ꯂꯩꯖꯈ꯭ꯔꯦꯀꯣ꯫ ꯃꯆꯜꯁꯦ ꯑꯗꯨ ꯃꯐꯝ ꯃꯐꯝꯒꯤ ꯑꯣꯏꯅ ꯑꯗꯨꯝ ꯈꯦꯠꯅꯕꯁꯨ ꯂꯩꯒꯅꯤꯀꯣ꯫ ꯍꯦꯛꯇ ꯆꯞ ꯃꯥꯟꯅꯅꯤ ꯍꯥꯏꯕꯗꯤ ꯂꯩꯇꯦ꯫ ꯃꯥꯏ ꯃꯥꯏ ꯃꯐꯝ ꯂꯝ ꯃꯥꯟꯅꯗꯕꯒꯤ ꯃꯇꯨꯡ ꯏꯟꯅ ꯑꯗꯨꯝ ꯈꯦꯠꯅꯕꯁꯨ ꯑꯗꯨꯝ ꯎꯏ ꯍꯥꯏꯇꯥꯔꯦ, ꯑꯩꯅ ꯁꯨꯝ ꯎꯖꯔꯛꯄ ꯃꯇꯝꯗ꯫ ꯑꯗꯣ ꯍꯥꯏꯔꯤꯕ ꯑꯩꯅ ꯂꯥꯏꯁꯣꯟ ꯑꯃꯈꯛ ꯄꯟꯖꯒꯦ꯫ ꯍꯥꯏꯔꯤꯕ ꯂꯥꯏꯁꯣꯟꯁꯤꯡꯁꯦ ꯑꯣꯖꯥꯁꯤꯡꯅ ꯇꯥꯛꯄꯤꯔꯝꯕ ꯂꯥꯏꯔꯤꯛꯇ ꯁꯨꯝ ꯐꯪꯖꯕ ꯑꯗꯨꯅꯤ꯫ ꯑꯗꯣ ꯃꯥꯏ ꯃꯥꯒꯤ ꯇꯣꯉꯥꯟ ꯇꯣꯉꯥꯟꯕ ꯑꯩꯈꯣꯏꯒꯤ ꯃꯤꯑꯣꯏꯁꯤꯡꯒꯤ ꯑꯣꯏꯕ ꯂꯥꯏꯁꯣꯟ ꯇꯤꯟꯁꯣꯟꯁꯨ ꯑꯗꯨꯝ ꯂꯩꯔꯝꯒꯅꯤ꯫ ꯌꯥꯝꯅ ꯁꯝꯕꯤꯗ ꯑꯩꯈꯣꯏꯅ ꯇꯥꯕꯗꯁꯨ ꯑꯗꯨꯝ ꯍꯩꯅꯒꯗꯕ, ꯑꯩꯈꯣꯏꯒꯤ ꯂꯥꯏꯁꯨ ꯂꯥꯏꯕ, ꯑꯗꯒꯤ ꯍꯦꯛ ꯍꯥꯏꯕꯗ ꯊꯨꯛ ꯂꯥꯎꯕ ꯄꯣꯛꯄ ꯍꯥꯏꯇꯥꯔꯦ꯫ ꯃꯁꯤꯒꯨꯝꯕ ꯂꯥꯏꯔꯣꯟ ꯑꯃꯇꯪ ꯄꯟꯖꯒꯦ꯫ ꯃꯁꯤ ꯃꯌꯥꯝꯁꯨ ꯑꯩꯈꯣꯏ ꯊꯥꯖꯕꯤꯔꯒꯗꯤ ꯑꯗꯨꯝ ꯇꯧꯕꯤꯌꯨ, ꯊꯥꯖꯕꯤꯗ꯭ꯔꯒꯗꯤ ꯑꯗꯨꯝ ꯇꯧꯕꯤꯒꯅꯨ ꯍꯥꯏꯕ ꯋꯥꯐꯝꯁꯦ ꯊꯝꯖꯒꯦꯀꯣ꯫ ꯑꯗꯣ ꯀꯃꯥꯏꯅ ꯇꯧꯒꯦ ꯍꯥꯏꯕ ꯃꯇꯝꯗ, ꯆꯥꯛ ꯆꯥꯛꯈꯨꯝ ꯑꯃ ꯄꯥꯏꯔꯒ, ꯃꯃꯥ ꯑꯣꯏꯕꯤꯗꯨꯅ ꯆꯥꯛ ꯆꯥꯛꯈꯨꯝ ꯑꯃ ꯄꯥꯏꯔꯒ ꯑꯉꯥꯡ ꯅꯋꯥꯗꯨꯗ ꯏꯟꯕꯤꯔꯝꯗꯥꯏꯗ ꯀꯔꯤ ꯍꯥꯏꯒꯗꯒꯦ ꯍꯥꯏꯕ ꯃꯇꯝꯗ, "ꯍꯦ ꯅꯋꯥ, ꯑꯉꯥꯡ ꯅꯪꯅ ꯄꯂꯦꯝ ꯏꯃꯥꯒꯤ ꯄꯤꯕꯨꯡꯅꯨꯡꯗ ꯏꯃꯥꯒꯤ ꯏꯔꯤꯛ ꯏꯆꯨꯝ ꯊꯛꯇꯨꯅ ꯂꯣꯏꯗꯥꯝ ꯊꯥꯖ 10 ꯆꯨꯞꯅ ꯂꯩꯔꯝꯕꯗꯣ ꯃꯥꯂꯦꯝ ꯏꯃꯥꯗ ꯑꯃꯨꯛ ꯁꯤꯟꯅꯔꯦ꯫ ꯇꯥꯏꯕꯪ ꯐꯥꯎꯔꯛꯂꯕꯅꯤꯅ ꯏꯃꯥꯒꯤ ꯈꯣꯝꯂꯥꯡ ꯊꯛꯇꯨꯅ ꯁꯅꯥꯒꯤ ꯈꯣꯖꯩ ꯂꯣꯟꯗꯨꯅ ꯂꯩꯔꯛꯄꯗꯣ ꯅꯋꯥ, ꯑꯉꯥꯡ ꯅꯪꯅꯗꯤ ꯅꯣꯡꯃꯒꯤ ꯆꯥꯎꯔ ꯀꯥꯡꯗꯣꯟ ꯐꯥꯔꯛꯄꯗ ꯏꯃꯥꯒꯤ ꯈꯣꯝꯂꯥꯡꯅ ꯃꯆꯥꯒꯤ ꯃꯄꯨꯛ ꯊꯟꯅ ꯄꯤꯊꯛꯄ ꯉꯝꯂꯛꯇ꯭ꯔꯦ꯫ ꯉꯁꯤꯗꯒꯤ ꯍꯧꯗꯨꯅ ꯃꯥꯂꯦꯝ ꯏꯃꯥꯗ ꯁꯤꯟꯅꯖꯔꯒꯦ꯫ ꯃꯥꯂꯦꯝ ꯏꯃꯥꯅ ꯇꯝꯕꯤꯕ ꯇꯔꯥ ꯆꯥꯛ ꯉꯁꯤꯗꯒꯤ ꯆꯤꯟꯗꯝ ꯄꯤꯖꯔꯒꯦ꯫ ꯆꯥꯎꯃꯒꯦ, ꯁꯦ ꯁꯦ ꯏꯜꯂꯒꯦ, ꯇꯔꯥ ꯆꯥꯛꯈꯨꯝ ꯃꯉꯥ ꯑꯁꯤꯅ ꯆꯔꯥ ꯆꯤꯟꯗꯝ ꯑꯁꯦ" ꯍꯥꯏꯗꯨꯅ ꯏꯟꯕꯤꯒꯗꯕ꯫ ꯑꯗꯣ ꯑꯍꯥꯟꯕꯩ ꯆꯥꯛꯈꯨꯝ ꯑꯅꯤꯁꯨ ꯃꯊꯪ ꯃꯊꯪ ꯂꯩ꯫ ꯑꯍꯥꯟꯕꯩ ꯆꯥꯛꯈꯨꯝ ꯑꯁꯤꯅ ꯀꯔꯤ ꯍꯥꯏꯔꯒ ꯏꯟꯒꯗꯒꯦ ꯍꯥꯏꯕ ꯃꯇꯝꯗ, ꯑꯍꯥꯟꯕꯒꯤ ꯆꯥꯛ ꯑꯁꯤꯅ ꯇꯥꯏꯕꯪ ꯃꯄꯨ ꯈꯪꯅꯕ ꯆꯥꯛꯅꯦ ꯍꯥꯏꯅ ꯏꯟꯕꯤꯒꯗꯕ꯫ ꯑꯅꯤꯁꯨꯕꯒꯤ ꯆꯥꯛ ꯑꯁꯤꯅ, ꯆꯥꯛꯈꯨꯝ ꯑꯁꯤꯅ ꯃꯥꯂꯦꯝ ꯏꯃꯥꯕꯨ ꯈꯪꯅꯕ ꯆꯥꯛꯅꯦ ꯍꯥꯏꯅ ꯏꯟꯕꯤꯒꯗꯕ꯫ ꯂꯩꯃꯅ ꯏꯃꯥꯕꯨ ꯈꯪꯅꯕ ꯆꯥꯛ, ꯃꯥꯂꯦꯝ ꯏꯃꯥꯕꯨ ꯈꯪꯅꯕ ꯆꯥꯛ ꯍꯥꯏꯅ ꯏꯟꯕꯤꯒꯗꯕ꯫ ꯑꯍꯨꯝꯁꯨꯕꯒꯤ ꯆꯥꯛꯈꯨꯝ ꯑꯁꯤꯅ ꯊꯋꯥꯏ ꯃꯉꯥ ꯐꯥꯅꯕ ꯆꯥꯛꯅꯦ, ꯆꯥꯛꯈꯨꯝꯅꯦ ꯍꯥꯏꯅ ꯏꯟꯕꯤꯒꯗꯕ꯫ ꯃꯔꯤꯁꯨꯕꯒꯤ ꯆꯥꯛꯈꯨꯝ ꯑꯁꯤꯅ ꯄꯂꯦꯝ ꯄꯟꯊꯧ ꯈꯪꯅꯕ ꯆꯥꯛꯈꯨꯝꯅꯦ ꯍꯥꯏꯅ ꯏꯟꯕꯤꯒꯗꯕ꯫ ꯃꯉꯥꯁꯨꯕꯒꯤ ꯆꯥꯛꯈꯨꯝ ꯑꯁꯤꯅ ꯇꯥꯏꯕꯪ ꯂꯧꯁꯤꯡ ꯄꯥꯡꯒꯜ ꯍꯥꯞꯅꯕ ꯆꯥꯛꯅꯦ ꯍꯥꯏꯅ ꯏꯟꯕꯤꯒꯗꯕ꯫ ꯑꯗꯨ ꯍꯥꯏꯔꯤꯕ ꯆꯥꯛꯈꯨꯝꯁꯤꯡ ꯑꯁꯦ, ꯆꯥꯛꯈꯨꯝ ꯃꯉꯥꯁꯦ ꯀꯟꯇꯤꯅ꯭ꯌꯨꯁ ꯃꯊꯪ ꯃꯊꯪ ꯏꯜꯂꯛꯄ ꯃꯇꯝꯗ, ꯑꯍꯥꯟꯕꯒꯤ ꯆꯥꯛꯈꯨꯝ ꯏꯟ ꯇꯥꯔꯒꯁꯨ ꯏꯁꯤꯡ ꯑꯃ ꯇꯛꯈꯥꯏꯔꯒ ꯃꯝ ꯃꯝ ꯀꯨꯛ ꯀꯨꯛ, ꯑꯅꯤꯁꯨꯕꯒꯤꯁꯨ ꯃꯝ ꯃꯝ ꯀꯨꯛ ꯀꯨꯛ, ꯏꯁꯤꯡꯒ ꯂꯣꯏꯅꯅꯅꯤꯀꯣ, ꯆꯥꯛꯈꯨꯝ ꯑꯃ ꯏꯜꯂꯕ ꯏꯁꯤꯡ ꯑꯃ ꯍꯥꯞꯄꯕꯗ ꯃꯝ ꯃꯝ ꯀꯨꯛ ꯀꯨꯛ ꯍꯥꯏꯕ꯫ ꯁꯨꯃꯥꯏꯅ ꯇꯧꯗꯅ ꯃꯊꯪ ꯃꯊꯪ ꯆꯥꯛꯈꯨꯝ ꯃꯉꯥꯕꯨꯛꯁꯦ ꯏꯁꯤꯡꯁꯨ ꯑꯗꯨꯝ ꯏꯟꯅ ꯏꯟꯅꯗꯅ ꯃꯝ ꯃꯝ ꯀꯨꯛ ꯀꯨꯛ ꯍꯥꯏꯔꯒ ꯏꯟꯕꯤꯒꯗꯕ ꯍꯥꯏꯇꯥꯔꯦꯀꯣ꯫ ꯁꯨꯃꯥꯏꯅ ꯍꯥꯏꯕꯤꯔꯝꯃꯦ ꯑꯍꯜꯁꯤꯡ ꯑꯁꯤꯅ꯫ ꯑꯗꯨꯅ ꯆꯥꯕ ꯊꯛꯄ ꯂꯣꯏ ꯇꯥꯔꯒꯁꯨ ꯃꯆꯤꯟꯁꯦ ꯇꯦꯡꯕꯤꯕ ꯑꯃ ꯆꯪꯉꯦ, ꯇꯦꯡꯕꯤꯔꯣ꯫ ꯑꯗꯨꯒ ꯃꯥꯅ ꯁꯥꯏꯕ ꯈꯣꯠꯄ ꯇꯧꯔꯤꯉꯩ ꯃꯇꯝꯗꯨꯗ ꯅꯥꯎꯝ ꯅꯥꯎꯝ ꯑꯅ ꯍꯥꯏꯕꯤꯕ, ꯃꯁꯤꯁꯨ ꯇꯧꯗ ꯌꯥꯗꯦꯀꯣ꯫ ꯃꯁꯨꯃꯥꯏꯅ ꯇꯧꯗꯅ ꯑꯗꯨꯒꯤ ꯆꯥꯛꯈꯨꯝ ꯃꯉꯥꯗꯣ ꯃꯊꯪ ꯃꯊꯪ ꯁ꯭ꯇꯦꯞ ꯕꯥꯏ ꯁ꯭ꯇꯦꯞꯁꯦ ꯍꯥꯏꯔꯕ ꯂꯣꯏꯔꯕ ꯀꯥꯟꯗꯗꯤ ꯃꯥꯅ ꯄꯤꯖꯅꯤꯡꯕ ꯍꯥꯏꯇꯥꯔꯦꯀꯣ꯫ ꯃꯥꯅ ꯆꯥꯖꯅꯤꯡꯉꯤꯕ ꯑꯣꯏꯔꯒꯁꯨ, ꯑꯩꯈꯣꯏꯅ ꯄꯤꯖꯅꯤꯡꯉꯤꯕ ꯑꯣꯏꯔꯁꯨ ꯄꯤꯖꯕ ꯌꯥꯔꯦ, ꯑꯦꯅꯤ ꯌꯥꯔꯦ ꯍꯥꯏꯇꯥꯔꯦ ꯅꯨꯃꯤꯠ ꯑꯗꯨꯗꯒꯤ꯫ ꯁꯨꯃꯥꯏꯅ ꯇꯧꯗꯅ ꯆꯥꯛꯎꯝꯕꯩ ꯊꯧꯔꯝꯁꯦ ꯆꯝꯅ ꯑꯃꯗꯤ ꯌꯥꯝꯅ ꯃꯄꯨꯡ ꯐꯥꯅ ꯃꯑꯣꯡꯗ, ꯃꯄꯨꯡ ꯐꯥꯅ ꯍꯥꯏꯇꯥꯔꯦ, ꯇꯧꯗꯕꯁꯨ ꯌꯥꯗꯕ, ꯌꯥꯝꯅꯁꯨ ꯗꯔꯀꯥꯔ ꯑꯣꯏꯕ ꯑꯉꯥꯡꯗꯨꯒꯤ ꯄꯨꯟꯁꯤꯒꯤ ꯌꯥꯝ ꯃꯔꯨ ꯑꯣꯏꯕ ꯑꯩꯈꯣꯏꯒꯤ ꯇꯥꯡꯀꯛ ꯑꯃ ꯍꯥꯏꯇꯥꯔꯦꯀꯣ꯫ ꯑꯁꯤꯁꯦ ꯁꯨꯃꯥꯏꯅ ꯄꯥꯡꯊꯣꯛꯄꯅ ꯑꯩꯈꯣꯏꯒꯤ ꯊꯃꯣꯏ ꯅꯨꯡꯉꯥꯏꯕ, ꯋꯥꯈꯜ ꯅꯨꯡꯉꯥꯏꯕ, ꯑꯉꯥꯡꯗꯨꯒꯤ ꯄꯨꯟꯁꯤꯗ ꯇꯦꯛꯇ ꯀꯥꯏꯗꯕ, ꯑꯐꯕ, ꯆꯥꯎꯈꯠꯄ, ꯑꯐꯕ ꯉꯥꯛꯇ ꯑꯣꯏꯅꯅꯕꯒꯤ ꯂꯝꯕꯤ ꯑꯃ ꯃꯃꯥ ꯃꯄꯥ ꯑꯣꯏꯕꯁꯤꯡꯅ ꯌꯥꯠꯄꯤꯕ ꯑꯃ ꯌꯥꯝꯅ ꯃꯊꯧ ꯇꯥꯏ꯫ ꯁꯨꯃꯥꯏꯅ ꯊꯝꯖꯒꯦ꯫ ꯑꯗꯨꯅ ꯃꯇꯨꯡ ꯇꯥꯔꯛꯄꯗ ꯍꯥꯏꯔꯤꯕ ꯑꯩꯈꯣꯏꯅ ꯄꯥꯡꯊꯣꯛꯏꯕ ꯁꯪꯁꯀꯥꯔ ꯀꯔꯃ ꯍꯥꯏꯇꯥꯔꯦ, ꯈꯔꯁꯤ ꯑꯗꯨꯝ ꯂꯧꯈꯠꯆꯔꯛꯀꯦ꯫ ꯃꯔꯨꯑꯣꯏꯕꯁꯤꯡꯁꯦ ꯑꯗꯨꯝ ꯀꯔꯝꯕ ꯃꯇꯝꯗ ꯇꯧꯕ ꯌꯥꯏ, ꯌꯥꯗꯦ ꯍꯥꯏꯕꯒꯤ ꯃꯇꯥꯡꯗ ꯑꯗꯨꯝ ꯑꯈꯪ ꯈꯪꯗ ꯑꯗꯨꯝ ꯇꯥꯟꯅꯁꯦ ꯍꯥꯏꯇꯥꯔꯦꯀꯣ꯫ ꯑꯩꯈꯣꯏꯁꯨ ꯇꯝꯃꯤꯕ ꯑꯃꯅꯤ, ꯑꯦꯖ ꯑꯦ ꯁ꯭ꯇꯨꯗꯦꯟ ꯑꯃ ꯑꯣꯏꯅ ꯍꯥꯏꯇꯥꯔꯦꯀꯣ, ꯑꯩꯈꯣꯏꯁꯨ ꯇꯝꯃꯤꯕꯅꯤ꯫ ꯑꯗꯨꯅ ꯃꯌꯥꯝꯁꯨ ꯑꯗꯨꯝ ꯑꯈꯪꯕ ꯑꯣꯏꯇꯥꯔꯗꯤ ꯁꯤꯌꯔ ꯇꯧꯕꯤꯔꯣ꯫ ꯑꯩꯈꯣꯏ ꯑꯃꯅ ꯑꯃꯒꯤ ꯅꯣꯂꯦꯖꯁꯤꯡꯁꯦ ꯁꯤꯌꯔ ꯇꯧꯔꯒ ꯑꯐꯕ ꯈꯨꯟꯅꯥꯏ ꯑꯃ ꯁꯦꯝꯁꯤ ꯍꯥꯏꯕꯒꯤ ꯋꯥꯐꯝꯁꯦ ꯊꯝꯖꯒꯦ꯫ ꯑꯩꯒꯤ ꯚꯤꯗꯤꯑꯣ ꯈꯨꯗꯤꯡꯃꯛꯇ ꯙꯔꯃ ꯑꯃꯅ ꯑꯃꯕꯨ ꯁꯤꯊꯕ ꯈꯣꯠꯊꯕꯒꯤ ꯋꯥꯈꯜ ꯑꯃꯠꯇ ꯂꯩꯖꯗꯦ꯫ ꯑꯩꯈꯣꯏ ꯆꯥꯎꯈꯠꯁꯤ, ꯑꯐꯕ ꯑꯣꯏꯁꯤ ꯍꯥꯏꯕꯒꯤ ꯄꯥꯟꯗꯝꯗꯅꯦ ꯑꯩꯅ ꯁꯨꯝ ꯇꯧꯖꯔꯤꯁꯦ꯫ ꯀꯥꯟꯊꯣꯛꯄ ꯌꯥꯗ꯭ꯔꯕ ꯉꯥꯛꯇ ꯑꯣꯏꯔꯛꯄ ꯍꯥꯏꯇꯥꯔꯦꯀꯣ꯫ ꯑꯃꯅ ꯑꯃꯒꯤ ꯙꯔꯃ, ꯑꯩꯅ ꯑꯗꯨꯒꯤ ꯙꯔꯃꯅꯦ, ꯃꯥꯅ ꯑꯗꯨꯒꯤ ꯙꯔꯃꯅꯦ, ꯃꯁꯤꯒꯨꯝꯕ ꯃꯇꯝ ꯅꯠꯇ꯭ꯔꯦ꯫ ꯑꯩꯅ ꯑꯩꯒꯤ ꯊꯃꯣꯏꯗ, ꯑꯩꯒꯤ ꯄꯣꯛꯂꯛꯄꯗ, ꯑꯩꯒꯤ ꯏꯃꯨꯡꯗ ꯆꯠꯂꯝꯕ ꯙꯔꯃꯗꯣ, ꯅꯠꯇ꯭ꯔꯒ ꯑꯩꯒꯤ ꯑꯣꯏꯕ ꯏꯅꯥꯠ, ꯑꯩꯁꯦ, ꯑꯩꯁꯦ ꯀꯔꯝꯕ ꯖꯥꯇꯤꯅꯣ ꯍꯥꯏꯕ, ꯑꯩꯒꯤ ꯔꯤꯂꯤꯖꯁ ꯑꯁꯦꯡꯕꯁꯦ, ꯑꯩꯒꯤ ꯍꯧꯔꯛꯐꯝꯁꯦ ꯀꯔꯤꯅꯣ ꯍꯥꯏꯕꯗꯣ ꯈꯪꯉꯀꯥꯟꯗ, ꯃꯗꯨꯗ ꯑꯩꯈꯣꯏꯒꯤ ꯇ꯭ꯔꯦꯗꯤꯁꯟ, ꯏꯅꯥꯠꯄꯨ ꯑꯣꯏꯔꯁꯨ, ꯇ꯭ꯔꯦꯗꯤꯁꯟ, ꯀꯜꯆꯔ ꯇ꯭ꯔꯦꯗꯤꯁꯟꯁꯦ ꯄ꯭ꯔꯤꯖꯥꯕ ꯇꯧꯕ ꯍꯥꯏꯕꯁꯤꯁꯨ ꯌꯥꯝꯅ ꯃꯔꯨ ꯑꯣꯏ꯫ ꯑꯗꯨꯅ ꯑꯩꯈꯣꯏꯒꯤ ꯀꯜꯆꯔ ꯇ꯭ꯔꯦꯗꯤꯁꯟ ꯄ꯭ꯔꯤꯖꯥꯕ ꯇꯧꯁꯦ, ꯌꯣꯛꯈꯠꯁꯤ, ꯃꯨꯠꯈ꯭ꯔꯕ ꯈꯣꯡꯒꯨꯜ ꯑꯃꯨꯛ ꯂꯤꯁꯤ, ꯅꯧꯍꯧꯅꯅ ꯈꯣꯟꯊꯣꯛꯁꯤ ꯍꯥꯏꯔꯒ ꯃꯇꯥꯡ ꯑꯁꯤꯗ ꯂꯣꯏꯖꯒꯦ꯫ ꯑꯩꯅ ꯍꯥꯏꯈꯤꯕꯗ ꯁꯣꯏꯈꯤꯕ, ꯂꯥꯟꯈꯤꯕ, ꯋꯥꯠꯍꯧꯕ ꯌꯥꯎ ꯇꯥꯔꯒꯁꯨ ꯑꯄꯪꯕ ꯅꯆꯥꯅꯤ ꯅꯅꯥꯎꯅꯤ ꯍꯥꯏꯔꯒ ꯉꯥꯛꯄꯤꯒꯅꯤ ꯍꯥꯏꯕ ꯋꯥꯐꯝꯁꯦ ꯑꯗꯨꯝ ꯊꯝꯖꯒꯦ꯫ ꯃꯇꯨꯡ ꯇꯥꯕꯗ ꯅꯨꯡꯉꯥꯏꯒꯗꯕ, ꯀꯥꯟꯅꯒꯗꯕ ꯚꯤꯗꯤꯑꯣ ꯄꯨꯗꯨꯅ ꯑꯃꯨꯛ ꯂꯥꯛꯆꯒꯦ꯫ ꯉꯁꯤꯒꯤꯗꯤ ꯃꯇꯥꯡ ꯑꯁꯤꯗ ꯂꯣꯏꯁꯤꯟꯖꯔꯦ꯫ Thank you so much.